Lakle lakle Inspector Tayay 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 Ahan mamaktada Inspector Tayay tabiriba singbu James Saigur jamna taram lok sobolo na ko nona kurumjari Inspector Tayay khwaidigi sangba monodrama loinena crime di yumpham oiba nungsi nungol imung manu thogdok wathok thogalon laishu punamak yauraba paring aman ngasigi tangkakta lising amaga chamriga humbudra humdoi shuba tangkak loinena sathazarliba tangkak asigina anobada laman taruk shuba tangkak sathazarliba tangkak asi angambagi makhathana sathazarakpa tangkak amani inspector tega punamata mamada leiminaramba chawba thoiba inspector tena hanbele station do hojik suma koi thabak tongdunu lei khang khangawdana chawbagi masa machanupa phajandana tham amaromda machanupa madi machanupi animak nan thoknana bhona khira ngasigi tangkak asida makoini na thokpang ngam khibra ngam khidaba loinena kari kari thokdok sing thokhe abadu taminarsi lan thokchari chiche hui amu khonge chiche hui jamu khonge maiko da yalaga leo chiche sida moi mi do mu tholadi torch kapade ai ugrani chiche ai phalang da sida yalaga leire maiko hui jingdo maiko amta them sida nang hui jingdo amta them chiche kamai da them dino che hui them hai torno hoi chiche tumi lege chiche hai maiko tapna kumdo adugane nang thong hangbra hangdabra amti oi chiche ai thak ani gak tangare asije amta khongna lama phangba yenge chiche adugane ai kumna batauge chiche hai tamna to ko bobe na khongdo tabata tekani ko hoi kari noni da mapan jibu hui yam khong jibu kai do yo bujanone ngakta tumode da ngasai na thoga ini yengorone moi mya hui ma chen chingna dana le honi de da kari noi bu wakhan na mingchen kai bi mo kolom so ha betak moi ne do budi hui ne moi gi thongna o do chong gat da mingchel da oi na song khalu ro ga na kreng rong law om di ta gi ni da ai bu thoga ngak tang yeng mo sira as yare da ngak ta tumu do ke do gi da ayeng nungalagadi mafam sidagi amuk loina purga thaido dam sidagi di mo makhan makhoi bo ot nei ba horga dam tumu si to kando wani tumu si chiche ai lambu phongdri chiche sidagi mai to theno chiche ai aiko tamna chiche sidagi di lambu phongdri chiche ai sidagi tara di chiche ai tamna to boche tamna chiche khong chu jang gre chiche ai bobi sopra bobi chiche ai bobi khong sopra nang mo kitang chu jang gre ai adu ti thong hang reng mo hui chiche ai thong do hang adi nang somna khanda pap chang chelo 나때도 후이는 농어도 먹지 않디 아도 그래 허리는 후이 레이터 간다 지제가 뿌려 독치 통 한그럼 띄고 후이 지제 어이 하나로 달리다 하나 달리다 어이 그리 이놈이 시고 니로 후이라 그리 이놈 또리시 어이 하나로 달리다 hui rồi mà hui gì chứ ama ta tumna dra bajane to hugi di ayu mung thin kull ge tumuga numidang gi matam dra mikap thongli ba adro bo taibang miu bne tumli de hui na yum shangli bne da hai noi ngang na dra mu chikin ai jeki selo jeki hai law na ama jenu maru la ma ai ne di hui khong en hai ba ma na ba di tummu hai 거리 눈에 거다야 되는 포기지. 거리 눈에 뭐 큰네. 거리. 좀 못하더라고. 농갈락게. 농갈락도 어디 뭐
ꯃꯐꯝ ꯑꯁꯤ ꯀꯨꯏꯅ ꯑꯃꯨꯛ ꯊꯝꯕ ꯌꯥꯔꯣꯏ ꯉꯁꯤꯒꯤ ꯅꯨꯃꯤꯠ ꯍꯨꯝꯅꯤ ꯃꯔꯤꯅꯤ ꯁꯨꯖꯩ ꯍꯩ ꯅꯣꯏ ꯈꯣꯡꯒꯅꯨ ꯅꯣꯡꯉꯥꯟꯗꯣꯔꯦꯀꯣ ꯅꯣꯏ ꯈꯣꯡꯒꯅꯨꯀꯣ ꯑꯁ ꯈꯣꯡꯁꯦ ꯊꯥꯕ ꯌꯥꯗ꯭ꯔꯦ ꯀꯔꯤꯅꯣ ꯑꯩꯒꯤ ꯈꯣꯡ ꯑꯁꯤ ꯊꯥꯕ ꯌꯥꯗ꯭ꯔꯦ ꯍꯩ ꯕꯣꯕꯤ ꯇꯥꯕ꯭ꯔꯥ ꯕꯣꯕꯤ ꯆꯤꯆꯦ ꯑꯩ ꯇꯥꯏ ꯉꯥꯏꯈꯣ ꯑꯩ ꯊꯣꯡ ꯍꯥꯡꯕ ꯌꯥꯕ꯭ꯔꯥ ꯌꯦꯡꯒꯦ ꯉꯥꯏꯈꯣ ꯆꯤꯆꯦ ꯉꯥꯏꯈꯣ ꯑꯁ ꯈꯣꯡꯁꯦ ꯅꯦꯠꯊꯕ ꯌꯥꯗ꯭ꯔꯦ ꯆꯤꯆꯦ ꯍꯩ ꯉꯥꯏꯈꯣ ꯊꯦꯝꯃꯒ ꯅꯪ ꯊꯣꯡ ꯍꯥꯡꯕ ꯌꯥꯕ꯭ꯔꯥ ꯌꯦꯡꯉꯣ ꯍꯨꯏꯁꯤꯡꯁꯤꯁꯨ ꯑꯗꯨꯝ ꯈꯣꯡꯗꯨꯅ ꯂꯩ ꯍꯣꯏ ꯆꯤꯆꯦ ꯆꯤꯆꯦ ꯍꯜꯂꯣ ꯃꯅꯨꯡꯗ ꯆꯪꯉꯣ ꯃꯅꯨꯡꯗ ꯆꯪꯉꯣ ꯆꯤꯆꯦ ꯑꯩ ꯈꯣꯡꯁꯦ ꯌꯦꯡꯉꯣ ꯆꯤꯆꯦ ꯉꯥꯏꯈꯣ ꯆꯤꯆꯦ ꯇꯧꯒꯦ ꯉꯥꯏꯈꯣ ꯑꯁ ꯁꯤꯗꯤ ꯈꯣꯡꯁꯦ ꯅꯪ ꯉꯁꯥꯏ ꯈꯣꯡꯗꯣꯟꯅ ꯇꯥꯈ꯭ꯔꯕ ꯇꯧꯏꯁꯤꯕꯣ ꯆꯤꯆꯦ ꯈꯪꯗ꯭ꯔꯦ ꯌꯥꯝ ꯅꯥꯔꯦ ꯆꯤꯆꯦ ꯉꯥꯏꯈꯣ ꯑꯩ ꯈꯣꯡꯁꯦ ꯄꯥꯏꯔꯒꯅꯦ ꯈꯨꯅꯤꯡꯁꯦ ꯈꯤꯇꯪ ꯂꯩꯊꯣꯛꯀꯦꯀꯣ ꯆꯤꯆꯦ ꯅꯥꯏꯌꯦ ꯆꯤꯆꯦ 나치도 괜찮아 나치도 나이거 야리용 지제 기당 디퍼 말래 지제 니가 많이 넣어 지 콩삼바 히브로 지제 콩삼바 히브나데 난기시다 빠이딱 도구도다 찍나가 좀 나가는 기당 목선만이 지제 내 터버디 나리에 지제 야랭하고 군인신은에 스마이너 남무세 어두가네 아이고 시들레리바 미파타 싱세 먹고이 톨록드링에다 아이고 가스데기 뚜미네 톡베 야브랭시라 어두가 이와이게 지데기 빠라프럽 톡드링에 후이싱에 시네 랑립세 손나간다 라우 솜다 지제 콩지네 터버나 예 지제 아이고 그렇티에모 어두가네 아득이 탕나리바 가싱세 아시기 통싱세 뿌나 항어 야오라디 카라타돔세 지제 거이동나 모이네 까드미 깨아마름 파절럼 거들어 지제 파전다 까레리바 싱세다 먹고이나 퍼바 타박 도거다마 마티 먹고이나 소이드나 먹기 미 파절라가 타마무세 라 저실로 지제 지제 아이고 지제네 능 뽑이길로 지세 당가피길로 지제 아이디야 노이버니 롱거니 지제 야니세 나 콩도 아이세 솜락간지다 당가피게 시대다 로고 지제기는 건 놓고로 지제 야 지제 아이 놈들어 지제 놈어치로 저치로 아득이 가세 아시 통항 돔치로 러서치로 지제 뭐이 봤다봐 미징제 왜 공시도 돌아디가 많이 돌아가나 또 뭐게 시기 우마름 레리세 아시기 마름치다 태질라가 롯가다만 그리고 뭐 토스 까파주 아이 그때 토스 망한 우드나봐 지제 나이 보리도 지제 놈들어 아이 놈전 올라오 저시로 지제 지제 가요래 지제 시대 타모 지제 와는 시대 타모 능 시대 가당 내고 아이고 아이씨 가지 동항도게 지제 휘 공무수도 그래 농수 가르가 말아가더래 라오 좀 달라오 아이 와이게 시대기 디네 아시기 통화마가 레시아 심다가 항암질러 아데기디 아코이 빨밥 착하시러 농갈락 드링에다 하이웨이 따나부 착하시러 화이지제 라오 지제 콩지 가르가 나이 지제 헤이 나코 낭시들레고 아이 통장 도경에 고고 야레로 시 통증 항도메라 사실로 지제 मनों दखना खना ले जानो मदो मोइने थोक बतोरसनो लो अखोइने
ꯆꯥꯂꯥꯎꯅꯕ ꯇꯧꯔꯁꯤ ꯂꯥꯎ ꯑꯩꯈꯣꯏ ꯆꯤꯆꯦ ꯂꯥꯎ ꯁꯦ ꯑꯩ ꯄꯣꯔꯒꯦ ꯂꯥꯎ ꯁꯦ ꯁꯣꯝꯗ ꯂꯥꯎ ꯆꯤꯆꯦ ꯑꯩ ꯂꯨꯝꯒꯅꯤꯌꯦ ꯆꯤꯆꯦ ꯌꯥꯔꯦ ꯂꯥꯎ ꯁꯤꯗꯒꯤꯗꯤ ꯆꯤꯆꯦ ꯄꯣꯔꯒ ꯅꯪ ꯆꯦꯟꯈ꯭ꯔꯒꯦ ꯂꯥꯎ ꯂꯥꯎ ꯁꯦ ꯀꯣꯜꯂꯨꯁꯦ ꯆꯤꯆꯦ ꯁꯦ ꯂꯥꯎ 이제 그러게 그게 통세 미만 한건 너무 더위 그러기는 농활람다시다 통항에 씹어 아이디 강디네 가나는 어리잖아 이제 통지 통항이지 그리 해봐 통항해봐 제 통항이 후이쇼 카르카 콩이 에이 라오 제 농수 카르가 날아가더니 아궁아 봉디 더라니 라오 손나간데 사찰로지 라오 손나 낭불럼이 강로 강디 라오 시기 목크기 레이디 뭐뭐 펌스데기 마카롬 탕무스 에 시디 까이노 찡기 찡마이니 가리노 찡마이 거르쇼 라오 손나간 시기 찡무 콩스데 손 파우더가 라오 하이웨이 다바 야브링아 칠로지 라오 자실로 그리노이다 마시시고 또 멈나 펌마마다 강디 나 레이팅 알아테 후이싱에서 뻥콩콩이시고 다운 능나 마로라마 또 멈나 펌마마다 강디 그노는 사야 목소 토이영 거라다니 나디 어이 까리까리 싱나블레 호게면 싱나바 기디 까림 달려오디다 라오 자실로 라오 시용스 라오 봐 시 호글로 나 마로라마 약당 뚱제 해보수 야디 그리노 강디다 나오세 영어서 낭네디 뚱바하리바 코이네 떠오리바 라나세 폴리스는 강게드나 코이기 뭐 포머시 코신을 내려면 깜도거니 까름노고 생각되니다 이때 코신 왜 야브나 되게노 자 그이노 아직까지 통항시 그림 이분거랑 손까지 하우라브라나무 용 어떤 가시 레브령 시카시드 딜레이브를 강디네 또시 헤이 아이 통호 이만은 아이 통로 좀 불어 아이 통항우네 이다 통디 신학한다 항시대 그래 오 그래 어이 너 거기 가래 이다 시대대만 달리는데 그이노 하시고 러 어디지 순학한다 어떻게 순학다 이다 그이노 손까지 시주통 아이 손학한다 뭐라게 넘다 보니다 낭 당나리지는 강가마로인 시통 틀리게 양게 어이 통항 해 그이노네 통은 설리지 봐 아이 통항네 아이 거기다 낭는 거기 고고리 시주 시대대 통항시대 그다 거리 눈 해지 아이 걔네다 송이가 주통 이다 뭐일로 있는 찡그러 말이다 거리는 해주기다 능 나랑 가만히 돌아 토마미노 능당 뭐 거기 있지 않아 진짜 거리는 뭐 거기 있지 않아 비로모가 아이고 통로름 들어 말리니 아이나 하리 낭는 말올라 제일기 톨로크스 백도 파이로 누아 나한 먹기 파이다 버니는 꼭 통마오니나 이나 하리 낭나 톡에다 릭리 뭐 낭나 탄데 타테 아씨도디 다운 낭수 파리도니드나 아이디 암디 아이나 탁고도디 레거리 낭니 마두 탁찰라가 호직디 하자리네 아이 그게 플랜 로이네 펠로리 마펌 스링 먹고 로이네 첸크래 거기다 먹고 마펌 스링 하이웨이 따나 첸베로 로 그래 너무 이빨 시기 탕상아시가 로 시뚜빠시가 로 시기 카우시가 빠르가 토리네 어디가 탕 뿌놈 로 자시로 먹고 하이웨이 디다 해로이 농아들이네 먹고 있다나 시로 자시로 로 자시 로 자시 로 자 회싱을 생각시디 야마 공이네 간만이 로
Why, Jackie? Lo, nuôi em đi lo. Tung đi lo. Come on, lo. Thori si thado si. Thado ki. Lo. China thori thado ka thang ma di. Nuôi na phag dam ni lo. Come on, Jackie. Come on, pull up. Chalo. Koi ni chali ba khong ma pham do. Chalo ne. Manam namuni chalo ne. Lo, 손다. 이따 로. 손들어. 시기 징타가 시기. 로. 시기 람비 무스티기 곰타라가 쳤어. 하이웨이 따라 맞췄어. चलो इधर चलो साइने नंग होगा लो हाईवे तो देख होगा चरमदी फदाउन थब पुनो मक्से लोइने फेलो बेतारे फेलो बेलारिने सिदगी चखरगा मयुम योखरबदी अखोइगी मसक सुखंगी गुमतो अदुगा मखोइ मफम स पुन्ने लेहेबदी खंगुसुना चलो चलो 지제 손 나가다 나오 지제 손 나가다 나오 하이 나나 콩나리도디 가만히 있어봐 지제 콩나 버가가 버그래 손 나가다 나오 지제 손다 시길라면서 바로가 아디게 하웨지 다바야니 또 아들람네 우리 시간이 뭐 잡자 또 아들 잘리지 지제 시디 파네함네 라피 아도 시디 킬로미터 क्या हो रहा है अनि मखाई अहुम 지제 시기 찡질한다가 시디기디 아동 짭비 아니 지제 니파터 징도 아이쿠네 짭벨레버디 아쿠이기 시데 뚱다 달로이더 지제 달라카니 모카이 투미나 레라모이 호직디 농알라버니나 아쿠이 레이테 하고도 모카이 소이드나 강놈거니 아두디 지제 아쿠이 모퍼먼스 데카라 양나 쩔어지 지제 지제디 폰도 열을 때 호이 폰 열어버디 형님이도 뽀삐베 아니 마담으로 뭐 방신다 아두가 कोई भी मफम से रेस्क्यू तो भी ना बा जिसे लो जैसे लो जिसे नंग आइनु बोबियोरा करे बा नंग वो इपो बंगम गदरने जिसे नंग सा इपो बिरी दुदी आई दी नोई बनी ना जिसे वो तुम बोबो जंगम बेयाये यारे आई कैसे तो दी नंगी ना खोंग दना रबदी जिसे नंग उपो बिगे दरी लो जैसे लो जिसे सिंजु कोरांग ना खामंगम दे जिसे आदा तुरेला कहीं नो मादल लेचिबो खुंबाल तुरेला चिबो हाय खुंबा तुरेंगी सिंथक याबा नथि महिं मताई यम यरोंगत अदुमै मतम अमगी खुंबांदा तुरेंदा सिंगरुबा चेनम मतम दु नथि हौजिति मियोइबना लोइनमक खुंबान तुरेन मोसिनबदगी ngasidi खुंबान तुरेन पुनमकसे लोइना महिक थांबदु ओइरबन उराबरा उमंगी फजबा अखोइ ngasiगी उमंग असे लांथोक्तुना लाकपदगी मखोइ सिंगदुना अखोइ कदाइ योरे हाबदु खंद्रिबन उमंग सिंग असे कोगलम तारबदि अखोइ करी ओरंगने जिजे इन्वायरमेंट डे लापदा मीना उथाजी नारगा खरा मन पोपिदाय अखोइ जिदना उथाबदो उदनो सुंगो होवंदे हकुम थाब मफमदो दम उथाय जिजे जेबो जुमजालो जिजे बोबी उथाबायबदि इमुंग अमगिने मी अमना इमागी मिंगदा ओममम थाब इपागी मिंगदा ओमम थाब मदुदनति इमुंग मनुंगदा लेरिबा मी खुदिमना मागी फैमिली मेंबर की ममिंग उथाब करीसु कायबा लेते मदो इन्वायरमेंट दे चाही खक लापदा मदुदो उथाबन खक याबा नथि उदी हमना थागदबन चाइना दे अंगांग अम स्कूल मिंग चनबदा अंगांग दो उत अनि थाद्रबदी मिंग चनबा यादे हारिबदो असेंबो वफम अदुनने लमदम मसिदसु अखोइगी इन्वायरमेंट उमंग फजहनगे हाबा तारबदी उवा थाबा ताबन जिजे चटपदी सुंगले लेकुम जिजे अदो इसिंग यामनो खोरांगी जिजे कमाय तौदनु जिजे लाइको हाईवे योरगने आदिदा गाड़ी मचा चली सिंचे असिगी मंग अम खामगा तोंगदा सोइदना गाड़ी दि सिंग यावबो योरगने जिसे आइदि खौगम मनसु खामो हमदे जिसे लो ससि लो हायम नबो ससि अदु जिसे मसा कोइना थोंग हांगबदो अदुबो मनुंग मी लेइ जालो जिसे खंगदे मी लेबा लेइतम अदुबो थोंगदि हांबिरमेदना अस खंगदे जिसे moi jo khoi dono marai bak thiba moi mi pata jing do phajan ma mi or ma di che ama bo ro so ma bo so ekoi na thong hang dok pira ma bu di hoi che lo chasilo age gari chali bam pham si yong na ba chasilo hoi che ekoi sigi ma pham se lang thok pungam la ba di sigi di tampak soi dena takni tampak tara di sidagi di soi dena highway soi dena tani che 아이디 잘 뻥감들에 가만히 통리 떨어지지 자 불법 전화시
ꯅꯪꯅꯗꯤ ꯆꯠꯁꯤ ꯍꯥꯏꯔꯤꯕ ꯑꯩꯅꯗꯤ ꯈꯣꯡ ꯑꯁꯤ ꯊꯥꯡꯕ ꯉꯝꯗ꯭ꯔꯤꯕ ꯀꯔꯝꯍꯥꯏꯅ ꯇꯧꯅꯤ ꯌꯨꯝꯗ ꯅꯤꯁꯥꯁꯤꯡ ꯀꯔꯝꯍꯥꯏꯅ ꯇꯧꯔꯝꯒꯗꯧꯔꯤꯕ ꯆꯦ ꯃꯗꯨ ꯄꯟꯕꯤꯔꯅꯨ ꯑꯩ ꯏꯆꯥꯗꯣ ꯃꯍꯥꯛ ꯁ꯭ꯀꯨꯜꯗ ꯍꯜꯂꯛꯇꯦ ꯍꯥꯏꯗꯨꯅ ꯊꯤꯕ ꯊꯣꯛꯂꯛꯄꯗꯒꯤ ꯊꯧꯗꯣꯛ ꯑꯁꯤ ꯊꯣꯛꯈꯤꯕꯅꯤ ꯏꯆꯦ ꯑꯗꯨꯕꯨ ꯑꯩ ꯏꯆꯦꯅ ꯃꯗꯨ ꯄꯟꯕꯗꯒꯤ ꯈꯪꯅꯤꯡ ꯅꯤꯡꯁꯤꯡꯉꯤ ꯂꯥꯛꯑꯣ ꯆꯠꯁꯤ ꯂꯥꯛꯑꯣ ꯑꯩꯅ ꯁꯨꯝ ꯄꯟꯕꯒꯤ ꯋꯥꯅꯤ ꯅꯨꯄꯤ ꯑꯩꯈꯣꯏꯅ ꯌꯨꯝꯒꯤ ꯄꯨꯔꯤꯕ ꯌꯨꯝꯒꯤ ꯏꯆꯥꯁꯤꯡ ꯅꯤꯡꯁꯤꯡꯗꯅ ꯀꯅꯥ ꯅꯤꯡꯁꯤꯡꯒꯅꯤ ꯂꯥꯛꯑꯣ ꯆꯠꯁꯤ ꯂꯥꯛꯑꯣ ꯏꯆꯦ ꯑꯩꯈꯣꯏꯅ ꯁꯨꯃꯥꯏꯅ ꯆꯠꯂꯤꯉꯩꯗ ꯑꯩꯈꯣꯏꯕꯨ ꯐꯥꯖꯤꯜꯂꯤꯕ ꯃꯈꯣꯏ ꯑꯅꯤꯗꯣ ꯃꯐꯝ ꯑꯁꯤꯗ ꯑꯃꯨꯛ ꯂꯥꯛꯂꯕꯗꯤ ꯃꯈꯣꯏ ꯑꯅꯤ ꯈꯛꯇꯕꯨ ꯑꯣꯏꯔꯕꯗꯤ ꯐꯩ ꯃꯈꯣꯏꯅ ꯃꯈꯨꯠꯇ ꯈꯨꯠꯁꯨ ꯈꯨꯠꯂꯥꯏ ꯄꯥꯏꯗꯨꯅ ꯃꯈꯣꯏꯒꯤ ꯃꯤ ꯈꯔꯒ ꯈꯨꯅꯦꯛ ꯇꯧꯗꯨꯅ ꯊꯤꯔꯛꯂꯕꯗꯤ ꯑꯩꯈꯣꯏꯅ ꯆꯠꯂꯤꯕ ꯃꯐꯝꯁꯤꯒꯤ ꯃꯥꯡꯗ ꯃꯈꯣꯏꯗꯤ ꯒꯥꯔꯤ ꯂꯩꯕꯅꯤꯅ ꯒꯥꯔꯤꯅ ꯊꯆꯠꯂꯕꯗꯤ ꯈꯨꯗꯣꯡ ꯆꯥꯔꯣꯏꯗꯧꯔꯤꯕꯅꯤ ꯏꯆꯦ ꯂꯥꯛꯑꯣ ꯈꯔ ꯊꯨꯅ ꯆꯠꯂꯨꯔꯁꯤ ꯂꯥꯛꯑꯣ ꯏꯆꯦ ꯂꯥꯛꯑꯣ ꯆꯠꯂꯁꯤ ꯂꯥꯛꯑꯣ ꯂꯥꯛꯑꯣ ꯀꯔꯤꯅꯣ ꯐꯅ ꯌꯥꯡꯅ ꯇꯥꯟꯅꯔꯛꯄꯅꯤ ꯑꯗꯨꯕꯨ ꯑꯃꯠꯇ ꯐꯪꯗ꯭ꯔꯤꯁꯤꯕꯨ ꯀꯃꯥꯏꯅ ꯇꯧꯔꯤꯅꯣ ꯌꯥꯔꯔꯣꯏ ꯃꯈꯣꯏ ꯌꯥꯝꯅ ꯃꯥꯡꯖꯧꯅꯅ ꯑꯩꯈꯣꯏꯒꯤ ꯃꯃꯥꯡ ꯊꯥꯈ꯭ꯔ ꯃꯥꯜꯂꯦ ꯑꯩꯈꯣꯏꯁꯨ ꯐꯅ ꯀꯟꯅꯗꯤ ꯇꯥꯜꯂꯛꯄꯅꯤꯗ ꯍꯨꯏꯅꯦꯅ ꯇꯧꯔꯤꯁꯤꯡꯁꯤꯁꯨ ꯃꯈꯣꯏꯒꯤ ꯃꯅꯝ ꯅꯝꯍꯜꯂꯒ ꯁꯤꯗꯥꯅ ꯄꯨꯔꯛꯄꯕꯨ ꯃꯈꯣꯏꯁꯨ ꯂꯝꯕꯤ ꯇꯥꯛꯄ ꯉꯝꯗ꯭ꯔꯕ꯭ꯔꯥ ꯈꯪꯗꯦ ꯃꯊꯤꯕꯣꯡ ꯄꯤꯖꯗꯅ ꯑꯩꯈꯣꯏꯅ ꯊꯥꯛꯇꯅ ꯊꯝꯃꯤꯕ ꯀꯔꯤꯕꯨ ꯀꯥꯟꯅꯔꯤꯒꯦ ꯑꯩꯗꯤ ꯅꯍꯥꯟ ꯍꯥꯏꯗ꯭ꯔꯣ ꯅꯪꯒꯤ ꯍꯨꯏꯁꯤꯡꯁꯤ ꯌꯥꯔꯣꯏ ꯃꯤ ꯂꯥꯛꯂꯕꯁꯨ ꯈꯣꯡꯉꯤꯅꯦꯅ ꯄꯪꯈꯣꯡꯗꯣ ꯈꯣꯡꯉꯒ ꯃꯤꯉꯣꯟꯗ ꯆꯤꯛꯇ꯭ꯔ ꯃꯥꯜꯂꯦ ꯃꯤꯁꯤꯡ ꯑꯗꯨꯅ ꯅꯥꯟꯊꯣꯛꯈꯤꯕꯗ ꯀꯔꯤꯒꯨꯝꯕ ꯑꯃꯗ ꯑꯩꯈꯣꯏꯗ ꯁꯥꯃꯟ ꯄꯤꯗ꯭ꯔꯤꯗꯨꯕꯨ ꯌꯥꯔꯦ ꯇꯧꯔꯁꯅꯦ ꯃꯥꯅꯗꯤ ꯐꯅꯌꯥꯝꯗꯤ ꯈꯣꯡꯈꯤꯕꯅꯦ ꯑꯩꯗꯤ ꯍꯧꯒꯠꯇꯨꯅ ꯐꯥꯎꯕ ꯌꯦꯡꯕꯅꯤ ꯑꯗꯨꯒ ꯅꯪꯅꯗꯤ ꯇꯨꯝꯗꯅ ꯑꯗꯨꯝ ꯂꯩꯔꯒ ꯏꯇꯥꯎ ꯀꯨꯃꯥꯔ ꯇꯨꯝꯗꯨꯅ ꯂꯩꯕ ꯅꯠꯇꯦꯅꯦ ꯊꯛꯈꯤꯕ ꯍꯤꯗꯥꯛꯇꯨꯅ ꯅꯠꯇ꯭ꯔꯣ ꯂꯥꯛꯑꯣ ꯆꯠꯁꯤ ꯂꯥꯛꯑꯣ ꯇꯥꯟꯅꯔꯒ ꯃꯈꯣꯏꯕꯨ हाईवे यौद्रिङैदा मखोइ फाउद्रबदि ताउ फरक तारकनि लाउ हाईवे यौख्रगा मखोइना मु मी खोमजलगा ओनसिलगा मखोइना मु तालगलबदि कमदो बताबै ताउ मदो केदोंगदो ओहिंगबसि अइखोइना मखोइबु हुइसिंग थाजलगा मखुतनि खंदे मसादनि खंदे मतत मतत चिखलगा मखोइ फागदबनि अइखोइना फु चैदुना मखोइबु ओनैदबदुना अइखोइबु सित्रिबनि मखोइ मखोइगी मपुरेबसिंग मखोइ मखोइगी मपासिंग अइखोइना फाजिलगा ओट नैरगा लमन खुंगे खनखिबनि अदु नतबा तारबदि अइखोइना सत्तरिबु थोंसिंग असे अमत्ता सत्तरमदबसिया अदुगा थबकसिंग पांगथोक्ट्रिङैदा नाथोक्पना हानखबा अस यारे लॉसी तोर्स लो चलो आदा हाईवे सी यौद्रिङैदा तानरगा हुई थौजलगा चिकनमनि खंगे लो हेक्ता अमतंग ओरबसु फाताबा लो सदुबिदो फाक्रिबसिंग दना अइखोइगी शक्ति उख्रे मखोइना खोइबु लंबीदा करिगुम्बु ओरबसु इराय लाइना खंगन मदुपुना मक्सिंग दो अइखोइना मखोइ मांग थीरा थीरा सगदोंग नतिगदोरगी ताउ मदुगनो सोंथरी दुगे गिलोमी ताउरसा लो चलो चिचे हाईवे यौगदब खजिक तंगारी चिचे सिबौदा मिफतसिंग अदुना तालक्त्रबदि मोइ लारोइदा सिदगिदि मखोइना तालासो अइखोइना हाईवे दगी गाड़ी फंगगा अइखोइना चटखिबन अदुम हालन नाइखो अदुगिदि इराय लाइबने अदो अइखोइदा हाना चलसिरा अदुगा अइखोइदा लेरा मतुंगदा नखोइगी अंकलदा पाउदो अइखोइ पाउना पियालगा नंगु सोइदन मके लोगो लाहालसिरा खंद्रे चिचे आइदि इया यारे चिचे आइदि फत्तब मिसिंग दु मखुता आई थवाइ मांगदरना खलुबनि चिचे अदुबु हाईवे नक्सलकपसि आई पाखलक्त्रि चिचे सितिगिदा आई करिमता खंजलक्त्रे ngsangi जंगल मनुंगदा उमंग हाइगद्रा जंगल हाइगद्रा आइदि मखोइनगा फाख्रबदि अदुइ मनुंगदु कोम तोरगा फुमगा हालनि सिन आइना खलि चिचे मधु मक्सो हेक्तो ओइबे यारिबनिने मी फारगा मखोइना थोइदु उथ्रो मखोइना फाजलिदु करिगिनो अखोइबु हातनबगी पुंफम गाइबो सोइदन ओरंगनि इमुंग मनुंगा पाउ फाउनबदगी सेल पिरौ यादबगुम्बा नत्रगा मखोइगी अनिंगबा पामति मालेबई खंगी जिजे मखोइदो फत्तबा मी ngakतनि मखोइगी मखुतगी हौजिति यामना लापथोरे खलुबदा यामना नुंगाइबो फाउ जिजे यारे लाउ लंबिदे गाड़ी मतंग लापो गाइरबदि लाउ सिदगी अमा हे लापदने हेक्ता तुंगा चखरदम जिजे माल गाड़ी ता ओरसु ऑटो ओरसु अफंग अफंग मैजिक ओरसु हेक्ता चखरदमनि को जिजे होइ के दरोगी वागनु सिंगाइको गाड़ी बो मता लागते तौरिस जिजे अयुंगन बगी ओरंगनि गालेदि सोइदना लानी गाड़ी लागा बेक चखरदि भाई करिगुम्बा गाड़ी लागत्रबदि अस करिनो तौदोरिस ए जिजे आदा गाड़ी मा लाइतु गाड़ी मा अस कार नि जिजे
시디 이나케라 쿤마미기 까로는 카마다 시디 야락동만디 아이고 엄청 행시 기대 영적에 기대 영적에 기대 영적에 기대 영적에 기대 영적에 지제 감 이름들이 그만 동리 지제 아이고 이행기시 잣바딜레 꼼치러 손다 어왕놈도 해결래가 너무 착하시러 지제 그는 어왕놈도 썰링에다 뭐 똥다 따나고 가고도 너무 파라디 그만 동리 지제 야니 라오케도 보게 로 자시러 에 지제 아들 주가리 말래 또 아이고 이행기고 감하게 이행시 그 얘기는 뭐이는 뭐 무엇이 안 받들이지 뭐 아무튼 감비요 아무튼 감비요 아무튼 감비요 아무튼 감비요 야우들이네 또시 지제 뭐 그 이제 거기는 배전자 가리 오이버기 거기는 감도 누가 칸 칼라머니 지제 거기 와바타네 어디가 거기 cần 미오나 해보세 지제 그만이 사인 돌아가 하기니 승해고 제이군뭐 뭐 파이라봐 어디가 불이 아마 양칠가 아이고 이행시 지제 아이기로 마음을 싸면 야우리 그만이 떠봐 아이고 시대기 지시 세 시대 뭐 또 넣기 싫어 어디가 가리라고가 하이시 어디가네 라 거기 맞대 빵으로 이행시 거기 지제 그만이 떠는 건데 가리 더러이면 미증지 전에 뭐이 가리도 똥니나 뭐이 빠먹으러 강대 봐 지제 가리 뭐들 해도 아이고 아무튼 감비요 아무튼 감비요 아무튼 감비요 아무튼 감비요 지제 어찌 좀 가모야 돼 지제 가만히 똥니 더러시 마탕 니야 욕실래 제 로 시대기 하이웨이 욕도래 로 시대기 이라이라라니 가리 아락바 마똥가 아이고 찾기be 야라니 아이코네 아도 봐 아이디 콩치 탕고 이마도 독들이네 더러시 그리고 미 퍼터 싱어도나 거기 똥다 따나를 넣어서 아이디 찐무가 맞당 엄마로 낭디 아이 훈도가 낭 아돔 찐코 그이미제 찐 하이도 가이노 아이디네 콩치 탕고 이마도 독들 제간가 아이 그리마터네 아도마이는 훈도가 찐로이바 아이 이제부 부르가 쳤거니 나테 산티 낭 아이 훈도마가 좀 잡고 마코이 아도 영어도 회콩이시오 시디 미디오디 회콩 마콘디타이 아이고 아도디 마코이 락트링에다 숨도 쩔어오시러 이제 로 이제 아드가리 말래 또 아드가리 말래 그다이 오 가리 뭐디 아들래 아무도 감비요 아무도 감비요 아무도 감비요 시 아무도 감비요 그리노네 가리시 감비요야 되겠지 나이콩 마탕가 뭐가 뭐겐지 제 아들이 회콩도 허지가다 못다키데 뭐이네 그는 하이웨이 역살로 버스대기 한눈에 쌓기 보이란 맛이 로 시래기리 콩나 땀나 살라시 아두가네 소이드는 막기 가리 말라보다 거의 똥어가 좀 착하지 와 그래 이 뻥핵 뻥너드나 미나 하이베다 가야기 마틱 다자루리바 이제 아이쇼네 아이쇼 폰콜마 떨어보드기 이 뻥뻥마 막히 아이쇼 마코이나 하이베드다 짤루리바 아이쇼 호스피탈다 아속부 야오에 하락거드기네 짤루리바 뭐그기 가리도 똥어가 이라이라이나 파크리바니네 누피 에코이나 뻥바세 통나 뻥크리 아이디 콩치 탕 먹남들이 까마이 떠오드노 산티 제 기탄가네 기탄가 사치세 아두데기디 가리마 엑 락바가네 시데기 농수 파냥 갈리 가리도 아두데기 좀 똥을 삭히게 돌바니 라 오제 너 야 드리네 이보 이제 세 나학당 레부세 세 람비 마파스 나학당 팜지제 아무럼다디 마시세 아이쿠이부 통항독 럼리부두부 가나나 오이게도리면 제 나랑 모이나 짜우토 오늘 비람바드기 가우드나 통론보 이런 거니 이제 아이디 오빠한테 통항독 기반 먹고는 따기면 어도부 아이쿠이기를 먹다 가나나 통항독 비게도리면 제 아두쁘나 먹도 너희는 또 어지세 가리 몇당 라가 똥어가 뻘뻘 찰크라바디 욤다
loina wanaramani se aidi yumda makhoi pawung aduga isasi makhoi yamna wanaram lagan ekhoi amuk chanaba tawchilo se wadi ware adubane gari singsin amata khambiyu yadabasida karino khangthi bara piroina warira khangdini moigi adugi oramoi hojikti matam batrabanina mina gari se khamasu gari du mi tonghan base khudong thininga yam oirena mi khudimona khanaraba kadai digino hojiki matam dadi matam amada gari khamaga lambi de chatlamami kadai yogodoribino haiduna hapnarabi hojikti lambi de chatliba mi singado khongno pharayam chatlabasu gari thoribuduna mi du ngaktang pubigi haiba wakhalon khanatre adugi mahota mi duna tonglaga khudong thiba tholokpi masidagi hena cheksina masa masadagi loina khana khraba ngaktanine che adagari madilai kadai o asigari si khamaga yengas amukta khambiyo amukta khambiyo amukta khambiyo khamoi derosko che gari si khamdong male che gari khamgre lao dudi lao ꯑꯩꯈꯣꯏ ꯑꯁ꯭ꯋꯥꯏꯐꯥꯎꯗ ꯑꯃꯨꯛꯇ ꯌꯥꯎꯖꯒꯦ ꯕꯥ ꯁꯤ ꯊꯣꯡ ꯑꯝꯇ ꯍꯥꯡꯗꯣꯛꯄꯤꯌꯣ ꯁꯦ ꯒꯥꯔꯤꯒꯤ ꯃꯤꯡꯁꯦꯜꯁꯤ ꯃꯤ ꯑꯝꯇ ꯎꯗꯤꯌꯦ ꯁꯤ ꯑꯝꯇ ꯍꯥꯡꯗꯣꯛꯄꯤꯌꯣ ꯑꯩꯈꯣꯏ ꯑꯁ꯭ꯋꯥꯏꯐꯥꯎꯗ ꯑꯝꯇ ꯌꯥꯎꯖꯒꯦ ꯑꯦ ꯁꯦ ꯃꯅꯤꯡꯒꯤ ꯀꯥꯁꯦ ꯊꯣꯡ ꯍꯥꯡꯗꯣꯔꯦ ꯂꯥꯎ ꯀꯥꯈꯠꯂꯁꯤ ꯂꯥꯎ ꯂꯥꯎ ꯀꯥꯈꯠꯂꯣ ꯏꯕꯦꯝꯃ ꯀꯥꯈꯠꯂꯣ ꯊꯣꯡꯗꯣ ꯂꯣꯟꯁꯜꯂꯣ 그게 또 사디 시디 통제 항모 너 통제 항모 통제 항모 크기 가리도 또 시디 미코타 싱어드네 제 통항모 제 통항모 아이 야래 너네 아마 이싱네 더리도 그림다 까나로도 제일 뭐야 제일로리더라 하 거기는 아도 후이 분절고 후이지 공갈람마 아도 그 거기 좋아 가리 돌가 징고네 식고 이래가 나가 람비 마망에서 탔다가 락리버니네 아도 뭐 란다버니네 거기 그때 따르네 너코이는 후이기는 사싱어도디 머퍼머시되기 짠크레 가리 똥도는 뭐코이 쇼이드는 기마 юм요는 그래 해봐 코이 자싱 해보디 많이 능기네 차르파 보비 어디가 송기 이샤누피 시다 코이는 파진대로 머퍼머도 탐락해니 아두고 뭐코이니 플랜 떠우드나 농알람다이데 나 톡드나 짝케 망 타라가 젠크레가 나 코이는 똥 타라가 잡아나도 나 코이 플랜 떠러가 나 톡나도 그이노 하시봐 코이 사싱 아두 뭐코이슈 머퍼머시다 마네 뭐코이슈 머퍼머드다 나 차누 파드 스쿨데기 파라바 마퉁다 능고 무꼴 떠러가 나 차누 파드기 레이펌 코이는 세란 또란 떠우드나 탑 떠러가 파바 아두가 능기네 포르브드 쇼클레 코이는 카직당 쇼크레 해절가 이라이라이나 나 코이 ꯑꯩꯈꯣꯏꯒꯤ ꯃꯐꯝ ꯑꯁꯤꯗ ꯊꯝꯂꯛꯈꯤꯕ ꯑꯩꯈꯣꯏꯒꯤ ꯁꯛꯇꯝ ꯑꯁꯤ ꯀꯅꯥ ꯃꯥꯜꯂꯤꯌꯣ ꯑꯩꯈꯣꯏꯒꯤ ꯁꯛꯇꯝꯁꯤ ꯈꯪꯕ꯭ꯔꯦꯉꯣ ꯃꯨꯟꯅ ꯌꯦꯡꯉꯣ ꯀꯅꯥꯅꯣ ꯍꯥꯏꯕ ꯈꯪꯗꯦ ꯑꯩꯈꯣꯏ ꯑꯃꯨꯛꯇ ꯎꯈꯤꯗ꯭ꯔꯤ ꯍꯥꯏꯕ ꯈꯪꯗꯕꯅꯁꯨ ꯐꯩ ꯅꯈꯣꯏ ꯑꯅꯤꯒꯤ ꯅꯄꯨꯔꯣꯏꯕꯗꯅ ꯑꯩꯈꯣꯏꯕꯨ ꯂꯩꯈꯥ ꯇꯥꯅꯕ ꯍꯣꯠꯅꯈꯤꯕ ꯑꯗꯨꯕꯨ ꯉꯁꯤꯗꯤ ꯅꯈꯣꯏ ꯑꯃꯨꯛ ꯑꯩꯈꯣꯏꯒꯤ ꯈꯨꯠꯇ ꯇꯥꯔꯦ ꯃꯇꯝ ꯑꯗꯨꯗ ꯅꯈꯣꯏꯒꯤ ꯅꯄꯨꯔꯣꯏꯕꯅ ꯇꯧꯈꯤꯕꯁꯤꯡ ꯑꯗꯣ नखोगी इमुंग मनुंग नचा नसु पुनमक नखोइदा ताइनगे हाइदना लमन खुंगी हाइदना तोरबे अदुगा नखोइबु खुट्टिगी नाथोखिनब होनरब नचा नुपागा नचा नुपिगे नाथोखरबसु नखोइनि देदि लमन सोइदना खुंगने इतो सिदा मता मंगलगुसे लम्बी सिदा मु पुलिस लाकबुसे नाथोखरिबा nganganidना सोइदना पुलिसता पाउ पिरमलागने अखोइगी मफम अदुदा सोइदना मोहना लाबे मफम अदुदा खोइ चंगलगुमसे अदुगा ꯑꯩꯈꯣꯏ ꯈꯣꯡꯂꯩꯊꯨꯅ ꯃꯐꯝ ꯍꯣꯡꯗꯣꯛꯅꯕ ꯇꯧꯁꯤ ꯑꯗꯨꯕꯨ ꯃꯐꯝ ꯑꯗꯨꯗ ꯆꯠꯂꯒ ꯑꯩꯈꯣꯏꯒꯤ ꯀꯔꯤ ꯄꯣꯠ ꯆꯩ ꯂꯩ ꯍꯥꯏꯕꯗꯨ ꯆꯤꯠꯊꯕ ꯑꯃꯠꯇ ꯂꯩꯍꯟꯗꯅ ꯑꯗꯨꯒ ꯍꯨꯏꯁꯤꯡ ꯑꯗꯨꯒ ꯄꯨꯂꯞ ꯒꯥꯔꯤꯗ ꯇ꯭ꯔꯛ ꯑꯃꯗ ꯍꯥꯞꯆꯜꯂꯒ ꯄꯨꯂꯞ ꯆꯠꯈ꯭ꯔꯁꯤ ꯑꯇꯣꯞꯄ ꯃꯐꯝ ꯑꯃꯗ ꯃꯈꯣꯏꯒꯤ ꯅꯨꯄꯤꯁꯤꯡ ꯑꯁꯤ ꯄꯨꯔꯒ ꯂꯥꯎ ꯆꯠꯁꯤ ꯂꯥꯎ ꯊꯥꯗꯣꯛꯁꯦ ꯊꯥꯗꯣꯛ ꯊꯣꯡ ꯍꯥꯡꯉꯨꯁꯦ ꯑꯩ ꯇꯨꯃꯤꯟꯅ ꯅꯈꯣꯏꯒꯤ ꯅꯄꯨꯔꯣꯏꯕ ꯅꯈꯣꯏꯒꯤ ꯊꯛꯇ ꯀꯔꯤ ꯇꯧꯈꯤ ꯑꯩꯈꯣꯏꯒꯤ ꯆꯞ ꯆꯥꯅ ꯅꯈꯣꯏꯗ ꯋꯥꯔꯤ ꯂꯤꯒꯅꯤ ꯑꯗꯨꯒ ꯆꯞ ꯆꯥꯅ ꯅꯈꯣꯏꯒꯤ ꯊꯛꯇ ꯂꯃꯟ ꯈꯨꯝꯒꯅꯤ नचा अनी तंग अखोई खुद लेरमलबदी खंगदबनी पेबेट मचा मथी फाइदोकलमलगा खट्टगी नाथोखिदा कल बेलहोइदको इताउ नंग दमाइ सुन तोले नो जस्ट
토로니 가리도 토르게다 아니시 세 시바이 핵 호르빠가 탕시나 멍학 샴데 핵들 레로 마두데다 파게다바네 아이 너거니 뜨밀고 빠리 구치 탕치 강해들아 직강해들아 아두가 뭐네요 코이네 코이기 나 보로에들 라만 쿵게 해드는 아이래가 나 코이보 옷 내 호우다바 나 사스 나 토끼바 마두기라만 야리 떨어 자시 토로니 토로 아이 나 코이 시르기 핵 람 힐락가바디 나 코이 아파 보여라 해버시 나 코이 아파 보여라 토로 까나 레부게 까나 레부게 에이 좀 해버리네 치워보라 직탕지 강나자 저리 있다 토로 있다 그리 해봐 나 코이보 파진데 내 탐에 해봐 마네니까 코이 파질라가 탐마네 어디 낭이나 밍 아이기 밍 시탈 어디 마기나 보비 마네 아까 앙칼디 그럼나 나 코이 샤오바마디 토이비기 마차 마네 마나 앙칼 샤오바기 아이나 토이비 거기 바봉도 그리 가마이 쌀 토이비가 샤오바도 꼭들어 파니샤 그리 너네 앙앙아니 셰시들 라이시보 아이고 나타시다 그래 토로네 가마이 파니샤 그리 너 이따 웃어봐 이따 들어가 너가 허걸로니 그리 너 너네 아이고 앙안 마시다 그리 너 말랑다기 미 티보 컷바 떠고세다 너희들 꼬티 티보도 와다나 똠다나 레리 손나 그래 그래 누피 마사마가 누파 마사마가 라이네 너희보 아무도 허걸로 기도 우기는 너희보 그리 해봐 라오네 두고 아다 레리네 라오네 그다이 너 라오네 또 능수 라오네 토이봐 그다이 너 그리 도르게 또 아데레 그리 너희 앙앙 누파 마사마가 누피 마사마가 라이시 그리 너 에이 사누피 시탈 많이 더 아시나 이 자누파 보비 로 이tok 자시로 그리노 먹고 할리지 그리노 보비 시탈 바보 나 코이티시다 그만 뛰노 안까 바보 능디 시대대 그 도르가 레미노 바보 코이 마마디 그라이다 레미노 나 코이기 마마쇼 혹시 포부 염다 할렉트리 낭시 염다 할렉트리 낭 야나나 염다 할렉트부터기 나마나 낭 무티부 토끼부터기 나마쇼 할렉트바니 어두부 낭나마 똥그럽나 낭나마 똥그럽나 아코이 제제 시지가 아이가 동안 누밋 아마맘도 파라가 담만해봐 어두가 지제지가 아이가 불럽 까마다 담에 어두기 지제지나 많으네 뭐이게 미파따진 거두나 좀 까다 레링에다 아코이니나 마타키 호바 까마 레예 어두디기 땀나 돌아가 좀난 도록보네 아코이나 난 도록보다 뭐이게 회의가 찍겠다고 해 아이기 공지도 싱악상앙이지도 공지 레이테 그리네바 시기제 그다이 속브라 사기 공촉브라 그다이 사기 공촉브라 아이기 공제 또 거기 제지달네 마나 공지 강좀 뭐도 이봐 그리봐 그리 시달 그리 나이고 이통 줘봐 이 자누비도 와마다 한게 시달라 능디나 마탱나라브라 능디나 마탱나라브라 그이노 바봉 이마 탱나라브라 해보 아이디 이마 탱나락디 그리 해봐 어두디 나마디 뭐코이나 바진 눈을 탐모리브라 어두디 아이코이디 강디 바보 어두부 뭐코이기까 통 아니 각디 코이니나 통뿌나도 항도 오마네 어두부 농부터 소코이가 뭐이가 마이 온지나르가 탐주 탐드나 코이 마마디 파르가 레이해베데 이주 강주 강드나 보비 낭목 강거네 아이주 강디 지제 아이나 하이들 지제 가싱 어두다 미레롱 아니 하이드라 코이네 젤로보 간두다 까다 레이버 미싱도 홍도 오마디 코이기 마마가 지제 코이기 마마가죠 마팜 어두다 레이름 미야이 그리 어두디노 코이 나 코이 마팜도 강가라 그러니까 마팜도 강가니 come on quick fast 로 나 코이 쿠스크라이 파이서 로 짜는 것도 가마이 가리 통도 잡아 돌봐 나 코이죠 액티브 파니샬 자로 나 코이가 앙앙칭가 사도스 나는 가리 모토로 파니샬 번호 동호 쏜다 아두가 앙앙칭 아이가 동게 아두가 너 걔네 람비도도 로 come on 가마이 가리 토로 파니샬 저로 가마이 가리 통도로 파니샬
그래는 항상생에서는 람비 닦고요. 이것도 지금도 먹으면 어디다 내려마디 농아이제 그러니다. 딱딱딱 파르가 되기디 그리노 착착 예의를 갖고노. 강마이 요같은 생각도 뭐 싹싹싹 비자라가 그리노 뭐 거의도 뭐 더욱더 오래디 파리다. 강마이 독절로 카르투노 독절로. 파니셔. 독절. 요리. 하이, 나 코이 그리고마. 나 진짜 라오 공도로 내가 봐보이로. 까나리도 동당도 멋진 친구지. 제, 아이 너무 신나게. 아이 쇼브라. 그리도 너무 이제 그대 카피라 가. 아들이 너 트라이 많은 게 보디. 아이 또 정절. 먹고 친구지 군도. 아들 멋진도 제, 시기 피시는 면적. 거의 바뀌겠나. 그네 그리야 까이베도 그러고. 아이 두밀려. 나 코이나 까이베 보기 원해. 나 코이기 나 뿌르비다. 나 코이나 코이기 나 뿌르비다. 코이기 분치 망한게 레카탄게. 나 코이는 가 신ung 아이야 편을 내리고. 모두 뿌너 먹싱으로. 아이 코이 여행도는 강도는 내고 가봐. 강물아. 나 진동가 하가 더 분선적이지. 아이 두밀려. 나 구도. 분장가. 아이. 거기까지노. 아이 두밀려. 심어 좀 본점. 나 진짜 시래기 좀 장난이 야들이다. 아두가 체. 이도. 만능도 가리게 레고. 보도록. 아이 먹고 있는 거. 거기다. 이도 가르쳐로. 먹으면서 police 락등이다 먹으면서 양나 타도 먹었지. 아두가 체 이도 소주 마셔로. 아두가 회식도 가리다 함서로. 아두가 아이 거기 랍도 시작했어. 아다 밤만부터 쳤어. 거기다. 시대기디는 거의 아이 코이나 뭐 왔다다네. 나 코이나 거기 나 부르면 코이 보고 레이카다 안기봐. 이따 오크나 들어오네. 거기도 합절로네. 야래 가리 스타트로. 아이 토로기다. 야라보이다. 야니 가네. 어디 토르게. 어이 나 거이 란비르가 담니 거리긴 또 와로는 시대기디. 너희다 토로. 야래 토로. 나 거이 시대기디 그림 와론. 아이 거이는 마파만 오고 없는 와이는 나 거이 탐미른. 아두가 나 거이긴 나 부르거든. 거이디 거리 또 개버도. 아이 거이 와리 생나 리긴. 하우디디 나 거이 마파만 시대. 아이 거이가 뿐네 타독드나 잘래다. 나 거이는 거이긴 나 자신 나두고 굿들리람 라버디 강가다버디. 핵난 토끼다. 까야다 헤이싱나 먹고이는 난 토끼리바. 먹고이던가 거이기 낙달리지람 라버디 강가다버디. 에이 두밀려 아닌데. 나 거이 핫가다 먹고이더라버디. 그리고 뭐 아이 거이는 할비길라버디. 머두나 타바다라버디. 나 거이 쇼이드나 하르가다버디. 나 거이기 시브나 사도 나 거이기 나 뿌르비 싱어도 우한 마마탐다. 너희는 강가다버디. 막 거기 미루피랑 신타보다 뭐더니 아이는 빼는 얘기가다. 어머니 동들로 파니셔 컴. 그러니까 아시들래 아시기만 펌시들 컴. 나 거기 시들래 있고. 아이 꿈들어. 라훈, 쌀, 너 손락한다. 사도, 쌀, 도봐, 쌀, 손락한다. 파니샤, 전체로 마포무시 고슬게. 스크린어 쌀, 시대디 마포마다 이스디 그리노 미디어 레이브 만데다. 통가지 그리노 향. 그리노 시대디 회의마 티디 얌나 다 그래다. 그리노 회의기 팩토리 오이네 더 보자르시보. 그리노네 회의기마 티기마 팅각등 아이버시보. 항상 그리노네 노이보시 마포무시 좀 뭐라네. 그러니까 시대 좀이 시대 회의미 아마 레이브네. 회의신거도 로이는 본를 담아가 시대기 어코이 난토레니 또 아시기까지 아시 어코이 난토레니. 그리노네 너 거이디 시대기 난토야이디. 아 비트로 삐빠질 거 많이 떠오르봐. 그러니까 아시기만 농다 이 꼭도 리토라가 또
ꯑꯁꯤ ꯃꯈꯥꯗ ꯇꯥꯔꯤ ꯆꯩꯁꯤꯅ ꯃꯤꯡꯁꯦꯟꯁꯦ ꯊꯨꯒꯥꯏꯔꯒ ꯃꯈꯥꯗ ꯂꯤꯊꯔꯛꯏꯅꯦ ꯑꯗꯨꯒ ꯆꯤꯆꯦꯅ ꯃꯅꯨꯡꯗ ꯂꯩꯕ ꯑꯩꯅ ꯃꯄꯥꯟꯗꯒꯤ ꯊꯣꯡ ꯍꯥꯡꯇꯣꯛꯑꯒ ꯆꯤꯆꯦꯒ ꯊꯣꯛꯂꯛꯄꯅꯦ ꯑꯩ ꯑꯁꯤꯗ ꯆꯣꯡꯗꯕꯗ ꯈꯣꯡꯁꯦ ꯂꯩꯊꯦꯛꯈ꯭ꯔꯤꯅꯦꯕ ꯑꯩꯁꯤꯗꯩꯗ ꯀꯔꯤ ꯍꯥꯏꯕ ꯃꯥꯅꯦ ꯑꯪꯀꯜ ꯑꯩꯈꯣꯏ ꯃꯐꯝ ꯑꯁꯤ ꯂꯥꯛꯀꯅꯤ ꯈꯪꯉꯦ ꯃꯈꯣꯏ ꯃꯐꯝ ꯑꯁꯤ ꯊꯥꯗꯣꯛꯇꯨꯅ ꯆꯠꯈ꯭ꯔꯦ ꯃꯁꯤꯅ ꯇꯥꯛꯄꯗꯤ ꯅꯈꯣꯏ ꯑꯩꯈꯣꯏꯒꯤ ꯅꯥꯛꯇ ꯁꯣꯏꯗꯅ ꯆꯪꯒꯅꯤ ꯍꯥꯏꯕꯁꯤ ꯈꯪꯉꯤ ꯑꯗꯨ ꯑꯣꯏꯕ ꯇꯥꯔꯕꯗꯤ ꯋꯥꯔꯤ ꯑꯁꯤꯒꯤ ꯃꯈꯥ ꯍꯌꯦꯡ ꯑꯃꯨꯛ ꯇꯥꯕꯤꯔꯁꯤ Luckily, Inspector Tayai Luckily Inspector Tayai Uthanaba Kanbinaba. Thank you, sir. Welcome. Anana thagacharing asigi inspector Tayai lising amaga samriga humadra ko humdoi shuba tangkak ngasigi tangkak kamdo bibage tabiri basing adongi puning da phobirokpa okalon sing share tobu thagachari anana Thagachari hanana asigi live to yawi reversing Zendo Kumar Thagachari wari phazaki na tapirokpa sargenta asidi sargenta zu kambiramani tabak chatokpa haiba tare ni ko aduga Thagachari kogi su station gi haiba tare station gi transmission haiba tare koida technical go iba kodong chada ba khar leibna radio se tabi ba matamna radio taramba faramba aduga Mike Sengba Sengdaba Kudong Jadaba Karato Haidar. Sedum Yawi, Nong Chubamatung, the Nong Sito Matung, Sumaina, Kudong Jadaba say Tokpadum, Karatum Yawi. Tabi Riversing Apigani, Adobo, Sanduxeriba Tormsi TV channel, Duga, Quena Sanduxeriba, mobile gi Kutanga, Sandoliva Internet gi Kutanga Haibatare, Aduda di Upon Vadi Leroy. Manipur online radio da Upon Baleroy, Adobo radio da Mapong Krada, Tava Fong Bomusung Fang the Vibate, Kazikang. Tobadum Yaure, Sina Kogi technical Haitadum Yam Yang, no Koshem Novadum Honazari, Tagachari, Hanana, Purimasi, Wanam, Duga, Tagachari, Ranbir Wankem, Sabir Mavam Tagachari, check what is Makahi and Amoktabira say tapiri. Thank you so much. Game ni Nomagi, Game Sanavani, Adum Sanabamatam Dadum Yadi, Duga, Pilate Havidare, Duga, Tamina say a young Amok Maka. Lalita in Com Tagachari, see was what is it out of the vocal tanic tani. The same body, what is it Aragamam, Tab, the suspense over thrilling over the Adugi Mahaudo, Pibang Amberani, Pilamuktina Tamnina, Congelna, Haitaragodusu. Hoi,
ꯃꯤꯠꯅ ꯎꯕ ꯚꯤꯖꯨꯋꯦꯜꯒꯗꯤ ꯑꯗꯨꯝ ꯈꯦꯠꯅꯩ ꯋꯥꯔꯤꯒꯤ ꯋꯥꯗꯤ ꯑꯗꯨꯝ ꯄ꯭ꯔꯦꯝ ꯃꯣꯏꯔꯥꯡꯊꯦꯝ ꯂꯤꯔꯒ ꯑꯗꯨꯝ ꯐꯝꯃꯒ ꯃꯤꯅꯤꯠ 5 ꯐꯥꯔꯣꯏ ꯁꯨꯃꯥꯏꯅ ꯇꯧꯋꯤ ꯁꯨꯃꯥꯏꯅ ꯇꯧꯔꯦ ꯑꯗꯨꯗꯒꯤ ꯁꯨꯃꯥꯏꯅ ꯇꯧꯋꯤ ꯍꯥꯏꯔ ꯑꯗꯨꯝ ꯂꯣꯏꯕ ꯌꯥꯏ ꯍꯥꯏꯇꯥꯔꯦ ꯑꯗꯨꯕꯨ ꯇꯥꯕꯤꯅꯤꯡꯕꯁꯤꯡꯅꯗꯤ ꯌꯥꯡꯅ ꯑꯗꯨꯝ ꯇꯥꯕꯤꯅꯤꯡꯕꯁꯨ ꯑꯗꯨꯝ ꯌꯥꯎꯔꯝꯒꯅꯤ ꯑꯦꯅꯤꯋꯦ ꯊꯥꯒꯠꯆꯔꯤ ꯍꯣꯠꯅꯖꯒꯦꯀꯣ ꯂꯂꯤꯇꯥ ꯍꯤꯡꯈꯣꯝ ꯊꯥꯒꯠꯆꯔꯤ ꯉꯁꯤ ꯋꯥꯔꯤ ꯇꯥꯕꯗ ꯋꯥꯈꯜꯁꯤ ꯇꯅꯤꯛ ꯇꯅꯦꯅ ꯇꯥꯛꯄꯤꯔꯛꯄꯗ ꯑꯉꯧꯕꯤ ꯗꯦꯕꯤ ꯊꯥꯒꯠꯆꯔꯤ ꯃꯥ ꯑꯉꯧꯕꯤ ꯑꯗꯨꯒ ꯄꯨꯔꯅꯤꯃꯥꯁꯤ ꯑꯣꯏꯅꯥꯝꯁꯨ ꯊꯥꯒꯠꯆꯔꯤ ꯔꯟꯕꯤꯔ ꯋꯥꯡꯈꯦꯝ ꯊꯥꯒꯠꯆꯔꯤ ꯄꯨꯔꯅꯤꯃꯥꯁꯤ ꯑꯣꯏꯅꯥꯝ ꯁꯨꯁꯤꯂꯥ ꯑꯣꯀ꯭ꯔꯝ ꯏꯟꯗꯨ ꯑꯣꯏꯅꯥꯝ ꯐꯦꯃꯤꯂꯤꯒꯤ ꯃꯦꯝꯕꯔꯁꯤꯡ ꯃꯔꯤ ꯆꯪꯁꯤꯟꯕꯤꯔꯛꯂꯤꯕꯁꯤꯡ ꯍꯥꯟꯅꯅ ꯊꯥꯒꯠꯆꯔꯤ ꯁꯨꯁꯤꯂꯥ ꯑꯣꯀ꯭ꯔꯝ ꯁꯥꯔꯖꯦꯟꯇ ꯁꯥꯔ ꯑꯋꯥꯕ ꯄꯨꯝꯅꯃꯛ ꯑꯩꯗꯤ ꯐꯖꯅ ꯈꯪꯖꯩ ꯍꯣꯏ ꯁꯥꯔꯖꯦꯟꯇ ꯅꯪꯅꯕ ꯍꯣꯠꯅꯕ ꯑꯗꯨꯒ everything ꯍꯥꯏꯕ ꯇꯥꯔꯦ ꯆꯥꯕ ꯊꯛꯄꯕꯨ ꯅꯪꯗꯦ ꯑꯗꯨꯅ ꯌꯥꯝ ꯂꯨꯕ ꯇꯥꯏꯃꯤꯡ ꯍꯥꯏꯕ ꯇꯥꯔꯦ ꯇꯟꯖꯥ ꯄꯨꯡꯐꯝꯅ ꯑꯃꯔꯣꯝꯗꯁꯨ ꯅꯨꯡꯉꯥꯏꯖꯩ ꯑꯋꯥꯕ ꯌꯥꯎꯗꯅ ꯅꯨꯡꯉꯥꯏꯕ ꯈꯛ ꯑꯣꯏꯗꯦ ꯑꯗꯨꯒ ꯅꯨꯡꯉꯥꯏꯗꯨꯅꯈꯛ ꯂꯩꯕꯁꯨ ꯀꯩꯁꯨ ꯄꯥꯝꯗꯦ ꯃꯔꯝꯗꯤ ꯅꯨꯡꯉꯥꯏꯔꯀꯥꯟꯗ ꯀꯔꯝꯕ ꯃꯇꯝꯗ ꯈꯨꯗꯣꯡ ꯊꯤꯔꯛꯀꯗꯣꯏꯅꯣ ꯑꯗꯨꯅꯕꯨ ꯍꯦꯟꯅ ꯍꯥꯏꯇꯥꯏ ꯑꯋꯥꯕꯗꯤ ꯑꯋꯥꯕ ꯂꯣꯏꯈ꯭ꯔ ꯃꯇꯨꯡꯗ ꯑꯋꯥꯕꯒꯤ ꯁꯔꯨꯛꯇꯨ ꯇꯟꯖꯥꯁꯤ ꯂꯣꯏꯔꯗꯤ ꯃꯤꯀꯨꯞꯁꯤ ꯂꯣꯏꯔꯗꯤ ꯑꯃꯨꯛ ꯈꯟꯕꯁꯨ ꯑꯃꯨꯛ ꯌꯥꯎꯏ ꯑꯦꯅꯤꯋꯦ ꯄꯨꯟꯁꯤꯒꯤ ꯇꯥꯡꯀꯛ ꯈꯣꯡꯊꯥꯡ ꯑꯁꯤ ꯁꯤ ꯉꯥꯛꯇꯅꯤ ꯅꯤꯁꯥꯟ ꯈꯦꯇ꯭ꯔꯤ ꯃꯌꯥꯝ ꯊꯥꯒꯠꯆꯔꯤ ꯋꯥꯔꯤꯁꯤꯗꯤ ꯋꯥꯎ ꯌꯥꯝꯅ ꯐꯖꯩꯅ ꯇꯥꯛꯄꯤꯔꯛꯑꯦ ꯅꯤꯁꯥꯟ ꯇꯦꯁ ꯑꯃꯈꯛꯅꯤ ꯍꯥꯏꯕ ꯇꯥꯏ ꯇ꯭ꯔꯦꯂꯤꯡ ꯆꯦꯜꯂꯛꯄ ꯑꯗꯒꯤ ꯐꯥꯔꯛꯄ ꯇꯥꯟꯅꯔꯛꯄ ꯑꯣꯏꯔꯤꯕ ꯃꯑꯣꯡ ꯃꯇꯧꯗꯣ ꯑꯣꯏꯅꯕ ꯃꯥꯟꯅꯕ ꯍꯣꯠꯅꯍꯟꯕꯗꯨꯅꯤ ꯂꯤꯕꯩ ꯋꯥꯔꯤꯕꯨꯗꯤ ꯑꯗꯨꯝ ꯁꯨꯃꯥꯏꯅ ꯇꯧꯔꯒ ꯃꯣꯏ ꯐꯥꯒꯦ ꯇꯧꯔꯝꯃꯤ ꯑꯗꯒꯤꯗꯤ ꯃꯆꯥ ꯑꯅꯤꯗꯨ ꯅꯥꯟꯊꯣꯔꯛꯀꯦ ꯑꯗꯨ ꯋꯥꯔꯤ ꯂꯣꯏꯔꯤꯅꯦ ꯁꯤꯗꯤ ꯅꯥꯟꯊꯣꯔꯒ ꯄꯨꯂꯤꯁꯇ ꯇꯝꯈꯤ ꯑꯗꯨꯒ ꯅꯨꯄꯤ ꯑꯅꯤꯗꯨꯅ ꯅꯥꯟꯊꯣꯔꯛꯄ ꯃꯇꯝꯗ ꯍꯔꯥꯎ ꯍꯔꯥꯎ ꯁꯣꯔꯣꯛ ꯌꯧꯖꯔꯦ ꯑꯗꯨꯒ ꯋꯥꯔꯤ ꯁꯥꯟꯅꯂꯤꯉꯩꯗ ꯒꯥꯔꯤ ꯑꯃ ꯈꯥꯝꯃꯦ ꯑꯗꯨ ꯒꯥꯔꯤꯗꯣ ꯃꯣꯏꯅ ꯇꯥꯟꯅꯔꯛꯈꯤꯕ ꯃꯤꯁꯤꯡꯗꯣ ꯃꯈꯣꯏꯕꯨ ꯇꯥꯟꯅꯔꯛꯈꯤꯕ ꯃꯤꯁꯤꯡꯗꯨꯅ ꯃꯣꯏꯅ ꯐꯥꯕ ꯑꯣꯏꯈ꯭ꯔꯦ ꯂꯣꯏꯔꯦꯅꯦ ꯃꯤꯅꯠ 2 ꯐꯥꯕ꯭ꯔꯥ ꯃꯤꯅꯤꯠ ꯑꯃꯈꯛꯇꯗ ꯑꯗꯨꯝ ꯂꯣꯏꯕ ꯑꯗꯣ ꯁꯤꯒꯤ ꯃꯤꯅꯠ 2 ꯐꯥꯗꯕ ꯋꯥꯔꯤꯁꯤꯅꯦ ꯃꯤꯅꯠ 20 ꯍꯦꯟꯅ ꯁꯥꯟꯅꯔꯤꯁꯦ ꯒꯦꯝꯅꯦ ꯍꯥꯏꯇꯥꯔꯦ ꯑꯗꯩ ꯐꯦꯛ ꯍꯥꯞꯄꯤꯕ ꯁ꯭ꯄꯤꯁꯦꯜ ꯏꯐꯦꯛ ꯁꯥꯟꯅꯔꯤꯕ ꯇꯧꯔꯤꯗꯣ ꯑꯗꯨꯒꯤ ꯒꯦꯝꯗꯨꯒꯤ ꯋꯥꯅꯤꯗ ꯑꯗꯨꯃꯥꯏꯅ ꯍꯥꯏꯇꯥꯔꯦ ꯁꯥꯔ ꯅꯟꯗ ꯀꯨꯃꯥꯔ ꯀꯣꯟꯁꯝ ꯊꯥꯒꯠꯆꯔꯤ ꯑꯗꯨꯒ ꯉꯁꯤ ꯂꯥꯏꯚꯇ ꯌꯥꯎꯕꯤꯔꯦ ꯃꯦꯗꯥꯝ ꯁꯣꯔꯣꯕꯂꯥ ꯗ꯭ꯌꯨꯇꯤ ꯂꯩꯕꯒꯤ ꯉꯟꯇꯥ ꯍꯧꯒꯠꯄꯗ ꯂꯥꯏꯚ ꯊꯦꯡꯅꯗꯨꯅ ꯌꯥꯎꯖꯔꯦ ꯌꯥꯝ ꯅꯨꯡꯉꯥꯏꯅ ꯇꯥꯛꯄꯤꯔꯦ ꯊꯥꯒꯠꯆꯔꯤ ꯃꯦꯗꯥꯝ ꯁꯣꯔꯣꯕꯂꯥ ꯑꯁꯇ꯭ꯔꯦꯂꯤꯌꯥꯗ ꯃꯦꯜꯕꯣꯔꯟꯗꯒꯤ ꯑꯇꯣꯞꯄ ꯏꯕꯦ ꯊꯥꯒꯠꯆꯔꯤ ꯑꯉꯥꯡ ꯑꯅꯤ ꯅꯥꯟꯊꯣꯔꯛꯄꯗꯨ ꯌꯥꯝ ꯅꯨꯡꯉꯥꯏꯖꯩ ꯄꯥꯈꯠꯄꯗ ꯃꯤꯠꯀ ꯂꯣꯏꯅ ꯁꯤꯡꯉꯦ ꯑꯉꯥꯡ ꯑꯅꯤꯗꯨꯗꯤ ꯍꯧꯕꯗꯒꯤ ꯅꯥꯟꯊꯣꯛꯍꯜꯂꯒꯦꯅ ꯑꯗꯩ ꯍꯨꯏꯒ ꯈꯣꯡꯉꯒ ꯇꯧꯕ ꯃꯑꯣꯡ ꯃꯇꯧꯗꯣ ꯑꯩꯈꯣꯏꯅ ꯀꯔꯤꯒꯨꯝꯕ ꯐꯤल्मꯗ ꯅꯠꯇ꯭ꯔꯒ ꯀꯩꯅꯣꯝ ꯇꯧꯕ ꯑꯣꯏꯔꯗꯤ ꯌꯥꯝꯅꯁꯨ ꯐꯖꯗꯧꯕ ꯆꯤꯟꯅ ꯁꯥꯟꯅꯕꯅꯤꯅꯀꯣ ꯃꯥꯂꯝꯃꯣꯏꯗ꯭ꯔꯅ ꯌꯥꯝ ꯋꯥꯏ ꯍꯥꯏꯕ ꯇꯥꯏ ꯗꯦꯕꯥꯟ ꯁꯧꯒ꯭ꯔꯥꯛꯐꯝ ꯊꯥꯒꯠꯆꯔꯤ ꯑꯗꯨꯒ ꯂꯂꯤꯇꯥ ꯍꯤꯡꯈꯣꯝ ꯊꯥꯒꯠꯆꯔꯤ ꯋꯥꯔꯤ ꯐꯖꯩ ꯃꯈꯥ ꯈꯧꯔꯥꯡꯅ ꯉꯥꯏꯖꯔꯤ ꯇꯥꯛꯄꯤꯔꯛꯄ ꯕꯤꯃꯂꯥ ꯀꯣꯟꯁꯝ ꯊꯥꯒꯠꯆꯔꯤ ꯁꯨꯁꯤꯂꯥ ꯑꯣꯀ꯭ꯔꯝ ꯊꯥꯒꯠꯆꯔꯤ ꯁꯥꯟꯇꯤ ꯂꯥꯏꯁ꯭ꯔꯝꯕꯁꯨ ꯊꯥꯒꯠꯆꯔꯤ ꯖꯦꯛ ꯊꯥꯒꯠꯆꯔꯤ ꯋꯥꯀꯤꯡ ꯆꯠꯄ ꯌꯥꯔꯦ ꯉꯁꯤꯗꯤ ꯌꯦꯁ ꯊꯦꯡꯗꯣꯛꯈ꯭ꯔꯦ ꯉꯁꯤꯗꯤ ꯎꯄꯥꯏ ꯂꯩꯇꯦ ꯑꯩꯈꯣꯏ ꯊꯕꯛ ꯊꯧꯔꯝ ꯆꯠꯂꯨꯕ ꯃꯌꯥꯝ ꯑꯗꯨ ꯂꯣꯏꯔꯒ ꯍꯥꯏꯇꯥꯔꯦ ꯇꯦꯛꯅꯤꯀꯦꯜ ꯏꯁꯨ ꯂꯩꯕ ꯍꯥꯏꯇꯥꯔꯦ ꯔꯦꯗꯤꯑꯣꯒꯤꯁꯨ ꯑꯗꯨꯝ ꯂꯩꯌꯦ ꯌꯥꯗꯦ ꯄ꯭ꯔꯣꯕ꯭ꯂꯦꯝꯁꯦ ꯑꯗꯨꯅ ꯉꯔꯥꯡ ꯅꯍꯥꯟ ꯅꯣꯡ ꯆꯨꯕ ꯔꯤꯐ꯭ꯂꯦꯛꯁꯟ ꯊꯣꯛꯄ ꯑꯗꯨꯅ ꯔꯤꯐ꯭ꯂꯦꯛꯁꯟ ꯊꯣꯛꯄꯗꯨꯅ ꯑꯩꯈꯣꯏꯗ ꯃꯦꯆꯤꯟꯗ ꯕꯦꯔꯥ ꯇꯧꯍꯟꯕ ꯑꯗꯒꯤ ꯑꯗꯨꯝ ꯗꯥꯎꯟ ꯇꯧꯈꯤꯕ ꯁꯤꯒꯅꯦꯜ ꯗꯥꯎꯟ ꯆꯠꯈꯤꯕ ꯍꯥꯏꯕ ꯇꯥꯔꯦ ꯇꯥꯔꯝꯕ ꯃꯌꯥꯝ ꯉꯁꯤ ꯇꯥꯕ ꯐꯪꯉꯝꯃꯣꯏ ꯇꯪꯈꯥꯏ ꯑꯃ ꯍꯦꯟꯅ ꯑꯗꯨꯝ ꯐꯅꯌꯥꯝ ꯃꯐꯝ ꯈꯔꯗꯤ ꯑꯗꯨꯝ ꯇꯥꯕ ꯐꯪꯉꯝꯃꯣꯏ ꯃꯐꯝ ꯈꯔꯗꯤ ꯑꯗꯨꯝ ꯇꯥꯕ ꯐꯪꯉꯝꯒꯅꯤ ꯃꯥꯏꯀꯩ ꯆꯠꯄꯅꯤꯅꯕꯀꯣ ꯑꯦꯅꯤꯋꯦ ꯊꯦꯡꯛ ꯌꯨ ꯁꯣ ꯃꯆ ꯇꯥꯕꯤꯔꯤꯕꯁꯤꯡ ꯌꯥꯡꯅ ꯂꯣꯏꯁꯤꯟꯖꯒꯦ ꯑꯗꯨꯒ ꯍꯥꯟꯅꯅ ꯊꯥꯒꯠꯆꯔꯤ ꯁꯕꯤꯔ ꯃꯥꯏꯕꯝ ꯍꯤꯟꯗꯨ ꯄ꯭ꯔꯦꯝ ꯑꯔꯥꯝꯕꯝ ꯂꯥꯏꯚ ꯌꯥꯎꯕꯤꯕꯒꯤꯗꯃꯛ ꯊꯥꯒꯠꯆꯔꯤ ꯁꯥꯔꯖꯦꯟꯇ ꯊꯥꯒꯠꯆꯔꯤ ꯑꯣꯖꯥ ꯈꯝꯕ ꯇꯣꯏꯖꯝ ꯊꯥꯒꯠꯆꯔꯤ ꯑꯗꯨꯒ ꯁꯟꯖꯝꯕꯝ ꯇꯣꯝꯕꯤꯁꯅꯥ ꯁꯨꯁꯤꯂꯥ ꯑꯣꯀ꯭ꯔꯝ ꯑꯇꯣꯞꯄꯝ ꯏꯕꯦ ꯊꯥꯒꯠꯆꯔꯤ ꯇꯥꯡꯀꯛꯁꯦ ꯐꯤꯂꯝꯗꯧꯅ ꯃꯤꯠꯇ ꯁꯪꯖꯪꯅ ꯎꯔꯦ ꯃꯗꯨꯅꯤ ꯎꯍꯜꯂꯤꯁꯦ ꯍꯥꯏꯇꯥꯔꯦ ꯐꯖꯕ ꯐꯖꯗꯕꯀꯣ ꯑꯗꯨꯒ ꯊꯥꯒꯠꯆꯔꯤ ꯂꯣꯏꯔꯝꯃꯦ ꯀꯔꯤ ꯃꯊꯦꯜ ꯆꯥꯔꯒꯦ ꯁꯥꯔ ꯇꯥꯛꯄꯤꯔꯛꯑꯦ ꯄꯤꯄꯤ ꯉꯁꯤ ꯃꯊꯦꯜꯒ ꯂꯣꯏ ꯀꯥꯎꯏ ꯍꯥꯏꯇꯥꯔꯦ ꯀꯩꯅꯣ ꯀꯥꯡꯁꯣꯏꯗꯤ ꯆꯥꯕ ꯃꯥꯜꯂꯦ ꯀꯥꯡꯁꯣꯏꯅꯦ ꯊꯥꯒꯠꯆꯔꯤ ꯃꯦꯗꯥꯝ ꯁꯔꯣꯕꯂꯥ ꯎꯁꯤꯡꯁꯦ ꯂꯩꯕꯒꯤ ꯑꯩꯈꯣꯏ ꯆꯦꯟꯕ ꯉꯝꯃꯤꯅꯤ ꯍꯥꯏꯕ ꯁꯤꯇꯅ ꯍꯥꯏꯕꯗꯣ ꯌꯥꯝꯅ ꯆꯨꯝꯃꯦ ꯆꯨꯝꯕꯅꯤ ꯉꯁꯤꯁꯦ ꯏꯟꯚꯥꯏꯔꯣꯟꯃꯦꯟ ꯗꯦꯅꯦ ꯍꯥꯏꯇꯥꯔꯦ ꯑꯗꯩꯗ ꯍꯧꯖꯤꯛꯄꯨꯗꯤ ꯄꯨꯡꯐꯝꯁꯤꯗꯕꯨꯗꯤ ꯅꯠꯇꯦ ꯍꯥꯏꯇꯥꯔꯦ ꯇꯥꯡ 2ꯗꯗꯤ ꯏꯟꯚꯥꯏꯔꯣꯟꯃꯦꯟ ꯗꯦ ꯑꯣꯏꯕꯗꯣ ꯑꯗꯨ ꯎ ꯊꯥꯕꯒꯤ ꯀꯔꯤꯒꯤ ꯆꯦꯜꯂꯤꯉꯩꯒꯤ ꯀꯩꯅꯣꯗꯨꯗ ꯃꯦꯁꯦꯖ ꯑꯃꯇꯪ ꯈꯤꯇꯪ ꯄꯤꯍꯧꯕꯅꯦꯕ ꯆꯤꯡꯗꯨꯗ ꯎ ꯃꯌꯥꯝ ꯍꯧꯕꯗꯣ ꯃꯣꯏ ꯎꯗꯕꯩ ꯋꯥꯅꯦꯕ ꯑꯗ ꯎ ꯍꯧꯕꯗꯨ ꯆꯤꯡꯗ ꯎ ꯍꯧꯍꯟꯒꯗꯕꯅꯤ ꯎ ꯊꯥꯒꯗꯕꯅꯤ ꯍꯥꯏꯕ ꯈꯤꯇꯪ ꯀꯛ ꯂꯥꯎꯅ ꯏꯟꯁꯤꯜꯍꯧꯕꯩ ꯋꯥꯅꯤꯗ ꯅꯤꯡꯁꯤꯡꯕ ꯍꯥꯏꯕꯁꯤ ꯑꯗꯨꯝ ꯐꯩ ꯅꯤꯡꯁꯤꯡꯕꯅ ꯂꯩꯔꯤꯉꯩ ꯑꯩꯈꯣꯏ ꯇꯧꯕ ꯑꯃꯁꯨꯡ ꯇꯧꯗꯕ ꯄꯥꯡꯊꯣꯛꯄ ꯑꯃꯁꯨꯡ ꯄꯥꯡꯊꯣꯛꯇꯕ
ꯑꯗꯨꯅ ꯎ ꯂꯩꯕꯗꯨꯒꯤ ꯐꯩ ꯀꯥꯏꯅ ꯍꯥꯏꯕꯗꯨꯒꯤ ꯃꯦꯁꯦꯖ ꯑꯃ ꯑꯗꯨꯃꯥꯏꯅ ꯇꯧꯕꯅꯦ ꯆꯤꯡ ꯈꯤꯇꯪ ꯉꯝꯂꯞ ꯇꯧꯕ ꯑꯃꯗ ꯃꯣꯏꯅ ꯂꯣꯠꯂꯒ ꯊꯝꯃꯝꯕ ꯍꯨꯏꯒ ꯃꯌꯥꯝ ꯂꯣꯏꯁꯤꯜꯂꯒ ꯑꯗꯨ ꯃꯐꯝꯗꯨ ꯆꯤꯡ ꯈꯣꯡꯗꯨꯗꯒꯤ ꯅꯥꯟꯊꯣꯛꯑ ꯆꯦꯜꯂꯛꯄ ꯑꯗꯨꯒꯤ ꯂꯧꯕꯨꯛ ꯑꯃ ꯂꯩꯕ ꯂꯧꯕꯨꯛꯇꯨꯒꯤ ꯃꯊꯪ ꯍꯥꯏꯋꯦ ꯂꯩꯕ ꯍꯥꯏꯋꯦꯗꯨꯗ ꯈꯥꯝꯃꯣ ꯒꯥꯔꯤ ꯈꯥꯝꯃꯣ ꯒꯥꯔꯤꯅ ꯈꯥꯝꯕꯤꯔꯝꯗꯕ ꯑꯗ ꯃꯣꯏꯁꯨ ꯈꯥꯝꯃꯣ ꯀꯥꯏꯅ ꯍꯥꯏꯔ ꯈꯥꯝꯗꯕ ꯑꯗꯨꯒ ꯃꯃꯩ ꯊꯪꯗꯅ ꯋꯥꯔꯦꯅ ꯐꯝꯃꯒ ꯉꯥꯏꯍꯥꯛ ꯂꯩꯊꯣꯛꯏꯉꯩꯗ ꯑꯁꯣꯝꯗꯩ ꯀꯣꯏꯔꯒ ꯂꯥꯛꯑꯒ ꯒꯥꯔꯤꯗꯤ ꯄꯨꯔꯒ ꯄꯤꯛ ꯑꯞ ꯇꯧꯔ ꯆꯠꯈꯤꯕ ꯍꯥꯏꯇꯥꯔꯦꯀꯣ ꯑꯦꯅꯤꯋꯦ ꯍꯜꯂꯛꯑꯒ ꯑꯃꯨꯛ ꯏꯟꯁꯄꯦꯛꯇꯔ ꯇꯌꯥꯏ ꯃꯅꯥꯛꯇ ꯂꯥꯛꯄꯗꯨ ꯁꯝꯖꯟꯈ꯭ꯔꯦ ꯑꯩꯈꯣꯏꯅ ꯃꯔꯝꯗꯤ ꯀꯩꯅꯣ ꯍꯥꯏ ꯀꯥꯟꯗ ꯋꯥꯔꯤ ꯇꯥꯕ ꯅꯨꯡꯉꯥꯏꯅꯕ ꯒꯨꯔꯨꯡ ꯆꯦꯜꯂꯒ ꯑꯗꯒꯤ ꯄꯨꯂꯤꯁ ꯁ꯭ꯇꯦꯁꯟꯗꯒ ꯆꯪꯉꯛꯄ ꯀꯅꯥ उनदोइनो कꯩदꯧदोइनोꯒ ꯍꯥꯏꯕꯗ ꯑꯩꯅ ꯈꯜꯂꯦ ꯁꯥꯟꯅꯗꯅ ꯑꯗꯨꯝ ꯋꯥꯔꯤ ꯗꯛ ꯍꯧꯖꯤꯜꯂꯀꯥꯟꯗ ꯀꯔꯤ ꯅꯣꯏ ꯅꯥꯟꯊꯣꯛꯑꯒ ꯂꯩ ꯍꯥꯏꯕ ꯑꯗꯨ ꯅꯪꯒꯤ ꯅꯃꯤꯡꯅ ꯀꯔꯤ ꯑꯗꯨ ꯀꯥꯏꯅ ꯑꯦꯅꯤꯋꯦ ꯊꯥꯒꯠꯆꯔꯤ ꯁꯔꯖꯦꯟꯇ ꯖꯦꯛ ꯊꯥꯒꯠꯆꯔꯤ ꯇꯦꯂꯣ ꯇꯃꯥ ꯀꯨꯏꯔꯦ ꯎꯗꯕꯤꯅ ꯇꯥꯛꯄꯤꯔꯦ ꯑꯦꯅꯤꯋꯦ ꯊꯥꯒꯠꯆꯔꯤ ꯍꯟꯅ ꯊꯦꯡꯛ ꯌꯨ ꯁꯣ ꯃꯆ ꯗꯦꯕꯥꯟ ꯁꯣꯒ꯭ꯔꯥꯐꯣꯡ ꯉꯁꯤꯗꯤ ꯀꯔꯤꯝꯇ ꯇꯥꯕ ꯐꯪꯈꯤꯗ꯭ꯔꯦ ꯀꯣꯟꯅ ꯇꯥꯖꯔꯒꯦꯅ ꯇꯥꯛꯄꯤꯔꯦ ꯍꯣꯏ ꯌꯥꯝ ꯅꯨꯡꯉꯥꯏꯖꯔꯦ ꯉꯁꯤꯒꯤ ꯏꯄꯤꯁꯣꯗ ꯇꯥꯕꯗ ꯂꯣꯏꯍꯟꯅꯤꯡꯗꯕ ꯑꯃꯗꯤ ꯊ꯭ꯔꯤꯂꯤꯡ ꯑꯣꯏꯈꯤꯅ ꯇꯥꯛꯄꯤꯔꯦ ꯃꯗꯨꯃꯛꯅꯤ ꯁꯦꯝꯖꯈꯤꯕ ꯑꯗꯨꯕꯨ ꯃꯗꯨꯒꯤ ꯃꯍꯥꯎ ꯐꯪꯕꯤꯈꯤꯕꯗꯨꯃꯛ ꯅꯨꯡꯉꯥꯏꯖꯩ ꯍꯥꯏꯗꯤ ꯃꯍꯥꯎ ꯑꯃꯈꯛ ꯁꯦꯝꯖꯈꯤꯕ ꯃꯣꯔꯣꯛ ꯃꯦꯠꯄꯒꯤ ꯃꯍꯥꯎꯗꯣ ꯃꯣꯔꯣꯛ ꯃꯦꯠꯄ ꯆꯥꯕꯤꯔꯒ ꯉꯁꯤꯒꯤ ꯃꯣꯔꯣꯛ ꯃꯦꯠꯄꯗꯣ ꯍꯥꯎꯋꯤ ꯍꯥꯏꯕꯤꯔꯝꯃꯗꯤ ꯁꯤꯟꯖꯔꯤꯕꯗꯨꯒꯤ ꯅꯨꯡꯉꯥꯏꯕꯁꯨ ꯂꯩ ꯍꯥꯏꯔꯤꯕ ꯑꯗꯨꯒ ꯊꯥꯒꯠꯆꯔꯤ ꯇꯦꯂꯣ ꯇꯃꯥ ꯅꯧꯔꯦ ꯄꯦꯟꯗꯦꯗꯀꯣ ꯁꯥꯔ ꯇꯥꯛꯄꯤꯔꯦ ꯑꯦꯅꯤꯋꯦ ꯊꯥꯒꯠꯆꯔꯤ ꯌꯥꯎꯕꯤꯔꯛꯄꯀꯣ ꯍꯟꯅ ꯔꯤꯅꯥ ꯍꯤꯗꯥꯝ ꯊꯥꯒꯠꯆꯔꯤ ꯂꯥꯏꯁ꯭ꯔꯝ ꯔꯥꯙꯥ ꯁꯥꯔ ꯊꯥꯒꯠꯆꯔꯤ ꯁꯥꯔ ꯑꯣꯟꯊꯣꯛꯅ ꯐꯖꯈ꯭ꯔꯦ ꯂꯃꯟ 6 ꯃꯃꯥ ꯑꯅꯤꯗꯨ ꯄꯪꯕ ꯅꯠꯇꯦ ꯃꯤꯕꯨ ꯊꯥꯖꯔꯨꯕꯒꯤꯅꯤ ꯇꯥꯛꯄꯤꯔꯦ ꯍꯣꯏ ꯑꯆꯨꯝꯕꯅꯤ ꯊꯥꯒꯠꯆꯔꯤ ꯕ꯭ꯔꯖꯦꯁꯣꯔꯤ ꯇꯈꯦꯜ ꯆꯪꯕꯝ ꯊꯥꯒꯠꯆꯔꯤ ꯑꯗꯨꯒ ꯊꯦꯡꯛ ꯌꯨ ꯁꯣ ꯃꯆ ꯃꯦꯁꯦꯖꯁꯦ ꯂꯣꯏ ꯆꯦꯟꯈꯠꯈ꯭ꯔꯦ ꯑꯃꯨꯛ ꯊꯦꯡꯛ ꯌꯨ ꯁꯣ ꯃꯆ ꯃꯦꯗꯝ ꯕꯤꯅꯣꯗꯤꯅꯤ ꯁꯥꯔ ꯊꯕꯛ ꯃꯌꯥꯝꯁꯤꯅ ꯈꯣꯟꯖꯦꯜ ꯐꯥꯎ ꯇꯥꯕ ꯃꯥꯜꯂꯦ ꯈꯣꯟꯖꯦꯜ ꯇꯥꯔꯦ ꯁꯥꯟꯅꯕ ꯉꯝꯗꯦ ꯈꯣꯟꯖꯦꯜ ꯇꯥꯔꯒꯗꯤ ꯎꯄꯥꯏ ꯁꯨꯡꯂꯩ ꯂꯩꯇꯦ ꯑꯗꯨ ꯑꯣꯏꯔꯒꯗꯤ ꯈꯣꯟꯖꯦꯜ ꯔꯦꯁꯇꯣꯔ ꯇꯧꯔ ꯉꯥꯏꯔ ꯂꯩ ꯊꯕꯛ ꯆꯠꯊꯣꯛꯎꯕ ꯈꯔ ꯍꯦꯟꯅ ꯋꯥꯔꯀꯥꯟꯗꯅꯤ ꯍꯦꯜꯂꯦ ꯈꯣꯟꯖꯦꯜ ꯇꯥꯕꯗꯣ ꯑꯗꯣ ꯍꯜꯂꯛꯑꯒꯁꯨ ꯊꯛ ꯇꯧꯔꯒ ꯐꯣꯡ ꯐꯣꯡ ꯁꯥꯕ ꯆꯥꯛ ꯏꯁꯤꯡ ꯆꯥꯕꯒꯤ ꯇꯥꯏꯃꯤꯡꯗꯨ ꯂꯩꯈꯤꯗꯕ ꯔꯦꯗꯤꯑꯣ ꯁꯤꯒꯅꯦꯜ ꯑꯃꯨꯛ ꯌꯥꯗꯕ ꯑꯃꯨꯛ ꯁꯦꯝꯕ ꯑꯗꯒꯤꯗꯤꯀꯣ ꯑꯗꯨꯃꯥꯏꯅ ꯑꯃꯨꯛ ꯈꯔ ꯇꯧꯈ꯭ꯔꯦ ꯑꯗꯣ ꯍꯧꯖꯤꯛꯁꯨ ꯈꯔ ꯑꯗꯨꯝ ꯕꯦꯔꯥꯕꯦꯔꯤ ꯈꯔ ꯇꯧꯋꯦ ꯑꯗꯨꯃꯥꯏꯅ ꯇꯧꯗꯅ ꯑꯗꯨꯝ ꯍꯌꯦꯡ ꯑꯃꯨꯛ ꯑꯩꯈꯣꯏ ꯈꯔ ꯁꯦꯝꯅ ꯍꯣꯠꯅꯖꯔꯤ ꯍꯌꯦꯡꯁꯤꯅ ꯑꯃꯨꯛ ꯆꯤꯟꯕꯩ ꯆꯥꯡꯁꯦ ꯂꯣꯏꯔꯦ ꯍꯌꯦꯡꯗꯤ ꯂꯤꯂꯥ ꯑꯅꯤ ꯂꯩꯕ ꯑꯗꯨꯅ ꯑꯔꯨꯕꯅꯦ ꯍꯌꯦꯡ ꯂꯤꯂꯥ ꯑꯅꯤꯁꯤꯗꯤ ꯅꯨꯡꯊꯤꯟꯗꯩ ꯂꯩꯕ ꯑꯗꯨꯅ ꯁꯦꯝꯕ ꯅꯪꯒꯗꯧꯔꯤꯔꯥ ꯅꯝꯃꯣꯏꯗꯣꯏꯔꯥ ꯌꯦꯡꯖꯔꯒꯦ ꯑꯗꯣ ꯃꯄꯨꯅ ꯆꯥꯟꯕꯤꯕ ꯑꯣꯏꯔꯁꯅꯨ ꯑꯗꯨꯝ ꯍꯣꯠꯅꯖꯒꯦ ꯀꯔꯤꯝꯇ ꯀꯥꯏꯕ ꯂꯩꯇꯦ ꯍꯣꯠꯅꯖꯒꯦ ꯍꯥꯏꯔꯤꯕꯅꯤ ꯑꯩꯈꯣꯏꯗꯤ ꯃꯌꯥꯝꯅꯕꯨ ꯄꯦꯟꯕꯤꯅꯅꯕ ꯊꯥꯒꯠꯆꯔꯤ ꯑꯣꯖꯥ ꯗꯣꯔꯦꯟꯗ꯭ꯔꯣ ꯍꯌꯦꯡꯒꯤ ꯃꯈꯥ ꯑꯦꯒꯔꯅꯦꯁ ꯇꯥꯛꯄꯤꯔꯛꯄꯗꯣ ꯄꯨꯔꯅꯤꯃꯥꯁꯤ ꯑꯣꯏꯅ ꯊꯥꯒꯠꯆꯔꯤ ꯃꯇꯦꯛ ꯑꯃꯈꯛꯇꯪ ꯊꯠꯆꯔꯀꯥꯟꯗ ꯇꯦꯟꯇꯛꯄ ꯏꯁꯩ ꯃꯇꯦꯛ ꯑꯃꯈꯛꯇꯪ ꯈꯣꯡꯖꯒꯦ ꯌꯥꯝꯅ ꯁꯥꯡꯗꯕ ꯑꯗꯨꯅ ꯑꯁꯤꯒꯤ ꯏꯁꯩꯁꯤꯗ ꯃꯌꯥꯝ ꯑꯃꯨꯛ ꯇꯥꯃꯤꯟꯅꯁꯤ ꯑꯗꯣ ꯑꯥꯐꯇꯔ ꯑꯣꯜ ꯏꯁꯩꯁꯤꯒꯤ ꯃꯇꯨꯡꯗ ꯑꯃꯨꯛ ꯊꯧꯔꯝ ꯂꯣꯏꯁꯤꯟꯕꯒꯤ ꯑꯌꯥꯕꯗꯣ ꯂꯧꯖꯅꯕ ꯍꯣꯠꯅꯖꯒꯦ ꯑꯗꯨꯒ ꯏꯁꯩꯁꯤ ꯃꯌꯥꯝ ꯄꯨꯝꯅꯃꯛꯇ ꯀꯠꯊꯣꯛꯆꯕ ꯏꯁꯩ ꯇꯥꯕꯤꯔꯤꯕꯁꯤꯡꯗ ꯍꯥꯏꯕ ꯇꯥꯔꯦ ꯑꯗꯨꯒ ꯅꯨꯡꯁꯤꯖꯩ ꯅꯪꯕꯨ ꯊꯃꯣꯏ ꯁꯦꯡꯅ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ ꯍꯥꯏꯔꯣ ꯅꯨꯡꯁꯤ ꯑꯃꯨꯛꯀ ꯑꯩꯒꯤ ꯄꯥꯎꯈꯨꯝ ꯄꯤꯕꯤꯌꯨ ꯍꯥꯏꯕꯤꯌꯨ ꯑꯩꯕꯨ ꯅꯨꯡꯁꯤ ꯍꯥꯏꯅ ꯅꯨꯡꯁꯤꯕꯤ ꯅꯪꯒꯤ ꯆꯤꯟꯕ
ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ ꯅꯨꯡꯁꯤꯕ ꯃꯤꯅꯣꯛꯇ ꯉꯥꯎꯔꯦ ꯑꯩꯗꯤ ꯄꯨꯡꯉꯥꯎ ꯉꯥꯎꯔꯦ ꯅꯪꯒꯤ ꯅꯨꯡꯁꯤꯕ ꯋꯥꯍꯩꯗ ꯁꯨꯝꯍꯠꯄꯤꯔꯦ ꯑꯩꯕꯨ ꯑꯣꯏꯖꯒꯦ ꯅꯪꯁꯦ ꯑꯩꯇꯒꯤ ꯅꯪꯕꯨ ꯄꯨꯟꯁꯤꯒꯤ ꯑꯣꯏꯅ ꯑꯣꯏꯖꯒꯦ ꯅꯪꯁꯦ ꯑꯩꯇꯒꯤ ꯅꯨꯡꯁꯤꯖꯩ ꯅꯪꯕꯨ ꯊꯃꯣꯏ ꯁꯦꯡꯅ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ ꯍꯥꯏꯔꯣ ꯅꯨꯡꯁꯤ ꯑꯃꯨꯛꯇ ꯑꯩꯒꯤ ꯄꯥꯎꯈꯨꯝ ꯄꯤꯕꯤꯌꯨ ꯍꯥꯏꯕꯤꯌꯨ ꯑꯩꯕꯨ ꯅꯨꯡꯁꯤ ꯍꯥꯏꯅ ꯅꯨꯡꯁꯤꯕꯤ ꯅꯨꯡꯁꯤꯖꯩ ꯅꯪꯕꯨ ꯊꯃꯣꯏ ꯁꯦꯡꯅ ꯑꯍꯥꯟꯕ ꯊꯦꯡꯅꯕ ꯃꯤꯀꯨꯞꯇꯨꯗꯒꯤ ꯉꯥꯎꯔꯨꯔꯦ ꯍꯥꯟꯅꯅ ꯊꯥꯒꯠꯆꯔꯤ ꯉꯁꯤꯒꯤ ꯏꯟꯁꯄꯦꯛꯇꯔ ꯇꯌꯥꯏ ꯉꯁꯤꯒꯤ ꯇꯥꯡꯀꯛꯇ ꯌꯥꯎꯕꯤꯔꯤꯕꯁꯤꯡ ꯇꯥꯕꯤꯔꯤꯕ ꯃꯌꯥꯝ ꯄꯨꯝꯅꯃꯛꯄꯨꯁꯨ ꯍꯥꯟꯅꯅ ꯊꯥꯒꯠꯆꯔꯤ ꯉꯁꯤꯒꯤꯁꯤ ꯑꯥꯏꯁꯀꯣꯝꯗꯁꯨ ꯌꯦꯡꯕꯤꯔꯤꯕꯁꯤꯡꯗ ꯍꯥꯏꯇꯥꯔꯦ ꯏꯟꯇꯔꯅꯦꯠꯀꯤ ꯁꯤꯒꯅꯦꯜꯁꯤ ꯑꯥꯏꯁꯀꯣꯝꯒꯤ ꯑꯣꯐꯤꯁꯇ ꯈꯨꯗꯣꯡꯆꯥꯗꯕ ꯈꯤꯇꯪ ꯌꯥꯎꯕꯅ ꯃꯔꯝ ꯑꯣꯏꯔꯀꯥꯟꯗ ꯊꯧꯔꯝꯁꯤꯗ ꯑꯥꯏꯁꯀꯣꯝꯗ ꯌꯦꯡꯕ ꯀꯥꯡꯕꯨꯁꯨ ꯌꯦꯡꯕ ꯐꯪꯉꯝꯃꯔꯣꯏ ꯑꯊꯦꯡꯕ ꯃꯇꯝꯗ ꯏꯟꯇꯔꯅꯦꯠꯁꯦ ꯑꯩꯈꯣꯏꯒꯤ ꯑꯣꯏꯅꯗꯤ ꯑꯗꯨꯝ ꯌꯥꯕ ꯑꯗꯣ ꯑꯩꯈꯣꯏꯒꯤ ꯑꯥꯏꯁꯀꯣꯝꯒꯤ ꯑꯣꯐꯤꯁꯇ ꯈꯤꯇꯪ ꯇꯦꯛꯅꯤꯀꯦꯜ ꯄ꯭ꯔꯣꯕ꯭ꯂꯦꯝ ꯑꯣꯏꯕ ꯍꯥꯏꯕ ꯇꯥꯔꯦ ꯑꯗꯨꯒ ꯍꯥꯏꯔꯤꯕꯁꯤ GTPL ꯀꯦꯕꯜꯒꯤ ꯑꯣꯏꯅ ꯏꯂꯥꯏꯠ ꯇꯤꯚꯤꯗꯗꯤ ꯀꯔꯤꯁꯨ ꯑꯀꯥꯏꯕ ꯂꯩꯇꯦ ꯑꯦꯅꯤꯋꯦ ꯊꯥꯒꯠꯆꯔꯤ ꯄꯨꯝꯅꯃꯛꯄꯨ ꯍꯥꯟꯅ ꯊꯧꯔꯝꯁꯤꯗ ꯌꯥꯎꯕꯤꯕ ꯑꯁꯤꯒꯤꯗꯃꯛ ꯍꯥꯏꯅꯤꯡꯉꯥꯏ ꯂꯩꯇꯅ ꯊꯥꯒꯠꯆꯔꯤ ꯂꯥꯏꯚꯇ ꯌꯥꯎꯕꯤꯔꯤꯕꯁꯤꯡ ꯇꯥꯕꯤꯔꯤꯕꯁꯤꯡ ꯄꯨꯝꯅꯃꯛ ꯑꯗꯨꯒ ꯁꯥꯔꯖꯦꯟꯇ ꯊꯥꯒꯠꯆꯔꯤ ꯕꯦꯝꯆꯥ ꯅꯤꯡꯊꯧꯖꯝ ꯊꯥꯒꯠꯆꯔꯤ ꯕꯦꯃꯟ ꯅꯤꯡꯊꯧꯈꯣꯡ ꯊꯥꯒꯠꯆꯔꯤ ꯏꯃꯥꯝ ꯅꯤꯔꯃꯂꯥ ꯀꯣꯟꯁꯨꯝ ꯗꯣꯔꯦꯟꯗ꯭ꯔꯣ ꯌꯨꯝꯅꯥꯝ one of the evergreen melody song Holy Schoolꯊꯥꯒꯠꯆꯔꯤ ꯏꯁꯩꯁꯤ ꯀꯨꯏꯔꯕ ꯏꯁꯩꯅꯤ ꯒꯥꯡꯃꯩꯅ ꯅ꯭ꯌꯨ ꯏꯌꯥꯔꯗ ꯁꯛꯈꯤꯕ ꯏꯁꯩꯅꯤ ꯍꯥꯏꯇꯥꯔꯦ ꯀꯩꯅꯣꯗ 2021, 22, 23, 24, 25 ꯆꯍꯤ 5ꯗꯤ ꯁꯨꯔꯦ ꯍꯥꯏꯇꯥꯔꯦ ꯐꯥꯒꯤ ꯏꯁꯩꯁꯦ ꯌꯥꯝ ꯑꯅꯧꯕꯕꯨꯗꯤ ꯅꯠꯇ꯭ꯔꯦꯕ ꯑꯗꯨꯒ ꯌꯥꯝꯅ ꯂꯤꯕꯁꯨ ꯅꯠꯇ꯭ꯔꯤꯕ ꯆꯍꯤ 5ꯃꯨꯛꯇꯤ ꯁꯨꯔꯕ ꯍꯥꯏꯇꯥꯔꯦ ꯑꯦꯅꯤꯋꯦ ꯊꯦꯡꯛ ꯌꯨ ꯁꯣ ꯃꯆ ꯊꯥꯒꯠꯆꯔꯤ ꯄꯨꯝꯅꯃꯛ ꯌꯥꯎꯕꯤꯔꯤꯕꯁꯤꯡ ꯇꯥꯕꯤꯔꯤꯕ ꯔꯣꯅꯤꯇꯥ ꯒꯨꯔꯨꯔꯤꯕꯝ ꯕꯦꯝꯆꯥ ꯑꯗꯨꯒ ꯑꯕꯦ ꯈꯥꯡꯉꯦꯝꯕꯝ ꯄꯨꯝꯅꯃꯛ ꯌꯥꯎꯕꯤꯔꯤꯕꯁꯤꯡ ꯑꯩꯅ ꯃꯤꯡ ꯄꯥꯍꯧꯗꯕ ꯌꯥꯎꯔꯒꯁꯨ ꯉꯥꯛꯄꯤꯒꯅꯤ ꯁꯟꯖꯔꯃꯝ ꯇꯣꯝꯕꯤꯁꯅ ꯍꯟꯅ ꯊꯥꯒꯠꯆꯔꯤ ꯂꯥꯏꯚꯇ ꯌꯥꯎꯕꯤꯔꯤꯕꯁꯤꯡ ꯑꯗꯨꯒ ꯐꯦꯁꯕꯨꯛ ꯂꯥꯏꯚꯇ ꯂꯩꯕꯤꯔꯤꯕꯁꯤꯡꯁꯨ ꯊꯥꯒꯠꯆꯔꯤ ꯉꯁꯤꯗꯤ ꯐꯦꯁꯕꯨꯛ ꯂꯥꯏꯚꯁꯨ ꯀꯣꯃꯦꯟ ꯁꯦꯛꯁꯟꯗ ꯃꯤꯑꯣꯏ 2-3 ꯄꯤꯕꯤꯔꯝꯃꯤ ꯊꯥꯒꯠꯆꯔꯤ ꯇꯌꯥꯏꯒꯤ ꯋꯥꯔꯤ ꯅꯨꯡꯉꯥꯏꯇ꯭ꯔꯣꯅ ꯑꯣꯀꯦ ꯊꯣꯡ ꯈꯨꯊꯤꯟꯁꯤ ꯌꯥꯝꯅ ꯀꯤꯖꯩ खर कीनबने खर थ्रिलिंग खर तौबनीदा कप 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 का तौबदो थोंग थिलकपदो गाड़ी छट का थोरो कांद लंबी हा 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 गा नोक्सलकपगा तो किहन्नबगा होनबने ngambra ngamdabra di khangte anyway thank you so much sagachari me apunama fabai ai fabo iminasi aduga hona jagi me amgi dama level leitana
ngasi aramai tengol the 50,000 koi pi wangam jare ahen ma sempam khara haibetare koi da dum leijai puchin makha khara sinamok koi relief camp sing atuga te to we have aramai gi tongan me unit khara da so koi mateng kitang tok jagi gana khanjaba so leiri ngambo jagi khanjari mangla nai tare ko nungsiraba inawam sunhan ising phatab ising lupsalaga managanda mi kara ga tongan gi bedo ai hapet pau pauna na bona jari ode ko makhong ngam na segai gi ba ising da makhong tingman na makhong segai gi ba nungsiraba inaw do so hai bedai aduga hui amakha ki punsi kan bi gi ba inaw do so nungsi hai tare aduna makhoi gi mari makhong khang na ba yam kan hona jari anyway thank you so much hana na thaga chari puna manga segi damak ta di matang asida thorom lotion jaba ya blog jari santok chari ba thorom se radio gi hona di matang asilo lotion jare aduga ice com da yauri ba asigi damak makha ta na damak santok saki ni puna mapu khurum jari maleba na yai fari maleba ki damale binasi patam puna makta ekhoi mata oina hingminasi puna mapu khurum jari sanale pa ki ram dom kanglei pangna yai fari